ꯃꯤꯌꯥꯝꯒꯤꯗꯃꯛꯇ ꯉꯁꯤꯒꯤ topic, "Are we a scapegoat in centre politics?" ꯍꯥꯏꯕꯁꯤꯗꯅꯤ꯫ ꯃꯗꯨꯗꯤ ꯁꯤꯚꯤꯜ ꯁꯣꯁꯥꯏꯇꯤ ꯑꯣꯔꯒꯅꯥꯏꯖꯦꯁꯟ ꯀꯣꯀꯣꯃꯤꯅ ꯕꯂꯤꯒꯤ ꯍꯥꯃꯦꯡ ꯑꯣꯏꯍꯟꯕꯁꯤ ꯂꯦꯞꯇ꯭ꯔꯤꯉꯩꯗꯤ ꯏꯔꯥꯡꯁꯤ ꯂꯣꯏꯁꯤꯜꯂꯣꯏ ꯍꯥꯏꯕꯒꯤ ꯋꯥꯐꯝ ꯑꯃ ꯂꯥꯛꯄ, ꯑꯗꯨꯒ ꯃꯁꯤꯒ ꯑꯃꯨꯛ ꯏꯔꯣꯏꯅꯅ ꯍꯥꯏꯕ ꯇꯥꯏꯌꯦ꯫ ꯉꯁꯤ ꯈꯕꯔꯗ ꯌꯥꯎꯏ꯫ ꯉꯁꯤ ꯈꯕꯔꯗ ꯌꯥꯎꯕꯁꯦ ꯃꯔꯨꯑꯣꯏꯅ ꯏꯟꯇꯔꯚ꯭ꯌꯨꯗꯨꯕꯨꯗꯤ ꯃꯄꯥꯟꯒꯤ ꯄꯥꯎꯃꯤ ꯑꯃꯗ ꯄꯤꯕꯅꯤ, ꯃꯗꯨꯗꯤ 4PMꯒꯤ ꯁꯟꯖꯌ ꯁꯔꯃ꯫ 4PMꯁꯦ ꯑꯗꯨꯝ ꯌꯨꯇ꯭ꯌꯨꯕꯀꯤ ꯆꯦꯅꯦꯜꯗ ꯄꯥꯎꯁꯤꯡꯗ ꯅꯨꯡꯇꯤꯒꯤ ꯊꯣꯛꯏꯕ ꯊꯧꯗꯣꯛ ꯋꯥꯊꯣꯛꯁꯤꯡꯁꯦ ꯑꯗꯨꯝ ꯑꯞꯗꯦꯠ ꯇꯧꯕ, ꯑꯗꯨꯒ ꯏꯟꯗꯤꯌꯥꯒꯤ ꯑꯣꯏꯅ ꯄꯣꯂꯤꯇꯤꯛꯁꯀꯤ ꯃꯇꯥꯡ, ꯑꯗꯨꯒ ꯂꯩꯔꯤꯕ ꯗꯦꯕꯂꯞꯃꯦꯟ, ꯑꯗꯨꯒ ꯑꯇꯣꯞ ꯑꯇꯣꯞꯄ ꯁ꯭ꯇꯦꯠꯇ ꯊꯣꯛꯏꯕ ꯏꯔꯥꯡꯁꯤꯡ ꯀꯔꯤꯁꯤꯡꯁꯤ ꯈꯔ ꯍꯦꯟꯅ ꯁꯥꯊꯤꯔꯛꯑꯗꯤ ꯑꯗꯨꯝ ꯐꯖꯅ ꯄꯥꯎ ꯇꯧꯕ, ꯑꯗꯨꯒ ꯌꯦꯡꯕꯁꯤ ꯂꯦꯞꯇꯕ ꯍꯥꯏꯕ ꯇꯥꯏ꯫ ꯑꯗꯨꯅ 4PMꯒꯤ ꯁꯟꯖꯌ ꯁꯔꯃꯅ ꯂꯧꯕ ꯑꯗꯨꯒꯨꯝꯕ ꯏꯟꯇꯔꯚ꯭ꯌꯨꯁꯤ ꯖꯁꯇꯤꯁ, ꯍꯥꯟꯅꯒꯤ ꯍꯥꯏ ꯀꯣꯔꯠꯀꯤ ꯖꯁꯇꯤꯁ ꯑꯣꯏꯖꯔꯝꯕ ꯃ꯭ꯔꯤꯗꯨꯜꯒꯤ ꯃꯥꯒꯤ ꯏꯟꯇꯔꯚ꯭ꯌꯨꯅꯤ꯫ ꯏꯟꯇꯔꯚ꯭ꯌꯨꯗꯨꯗ ꯑꯃꯨꯛ ꯑꯗꯨꯒꯤ ꯍꯟꯗꯛꯀꯤ ꯏꯅꯧ ꯅꯧꯕ ꯏꯟꯇꯔꯚ꯭ꯌꯨꯁꯤꯗ ꯍꯥꯏꯕꯁꯤꯗꯤ, ꯃꯅꯤꯄꯨꯔꯁꯤ ꯁꯦꯟꯇꯔꯅ ꯂꯩꯉꯥꯛꯏꯕ꯭ꯔꯥ ꯅꯠꯇ꯭ꯔꯒꯅ ꯁ꯭ꯇꯦꯠꯅ ꯂꯩꯉꯥꯛꯆꯔꯤꯕ꯭ꯔꯥ ꯍꯥꯏꯕꯁꯦ ꯆꯃꯝꯅꯕ ꯋꯥꯐꯝ ꯑꯃ ꯑꯣꯏꯔꯦ ꯍꯥꯏꯅ, ꯃꯁꯤ ꯌꯥꯝ ꯏꯅꯧ ꯅꯧꯕ, ꯑꯅꯧꯕ ꯗꯦꯕꯂꯞꯃꯦꯟ ꯍꯥꯏꯕ ꯇꯥꯏ꯫ ꯍꯥꯟꯅ ꯖꯁꯇꯤꯁ ꯑꯣꯏꯕꯤꯔꯝꯕꯅ ꯍꯥꯏꯕꯤꯔꯛꯄꯗ, ꯑꯗꯨꯒ ꯃꯃꯥꯡꯗ ꯍꯥꯏꯕ ꯂꯩꯈ꯭ꯔꯦ, ꯃꯗꯨꯗꯤ ꯃꯅꯤꯄꯨꯔꯒꯤ ꯏꯔꯥꯡꯁꯤꯗ ꯑꯟꯁꯤꯟ ꯍꯦꯟ ꯈꯔꯗꯤ ꯌꯥꯎꯔꯦ ꯍꯥꯏꯕꯒꯤ ꯋꯥꯐꯝꯁꯨ ꯂꯥꯛꯈ꯭ꯔꯦ꯫ ꯑꯗꯨꯒ ꯏꯅꯧ ꯅꯧꯕꯗ ꯃꯅꯤꯄꯨꯔꯁꯤꯕꯨ ꯁꯦꯟꯇꯔꯅ ꯂꯩꯉꯥꯛꯏꯕ꯭ꯔꯥ ꯅꯠꯇ꯭ꯔꯒꯅ ꯁ꯭ꯇꯦꯠ ꯃꯁꯥ ꯃꯊꯟꯇ ꯂꯩꯉꯥꯛꯆꯔꯤꯕ꯭ꯔꯥ ꯍꯥꯏꯕꯁꯤ ꯆꯃꯝꯅꯕ ꯐꯤꯕꯝꯗ ꯂꯩꯔꯦ꯫ ꯃꯊꯪ ꯀꯔꯤ ꯍꯥꯏꯔꯛꯀꯗꯕꯅꯣ ꯈꯪꯗ꯭ꯔꯤ, ꯕꯠ ꯍꯧꯖꯤꯛ ꯐꯥꯎꯗꯗꯤ ꯑꯗꯨ ꯂꯩꯔꯦ꯫ ꯑꯗꯨꯅ ꯁꯦꯟꯇꯔꯅ ꯂꯩꯉꯥꯛꯄ ꯍꯥꯏꯕ ꯀꯥꯟꯗ ꯁ꯭ꯇꯦꯠꯇꯨꯒꯤ ꯃꯤꯌꯥꯝꯗꯨꯅ ꯈꯟꯕ ꯂꯩꯕꯥꯛ ꯑꯃ, ꯂꯩꯉꯥꯛ ꯑꯃ ꯂꯩꯖꯔꯤꯕꯅꯤꯅ, ꯌꯪ ꯌꯪ ꯂꯥꯎꯅ ꯂꯩꯖꯔꯤꯕꯅꯤꯅ, ꯊꯕꯛ ꯇꯧꯍꯟꯕ ꯉꯝꯗꯕ, ꯊꯕꯛ ꯇꯧꯍꯟꯗꯕ, ꯅꯠꯇ꯭ꯔꯒꯅ ꯀꯗꯥꯏꯋꯥꯏꯗꯅꯣ ꯂꯣ ꯑꯦꯟ ꯑꯣꯔꯗꯔ ꯁ꯭ꯋꯥꯏ ꯃꯇꯥꯡꯁꯦ, ꯁꯤꯃꯗꯤ ꯍꯦꯟꯅ ꯄꯨꯔꯒ, ꯇꯣꯈꯥꯏꯅ ꯄꯨꯊꯣꯛꯑꯒ ꯅꯥꯊꯩꯔꯒ ꯁꯦꯟꯇꯔꯅ ꯄꯥꯏꯁꯤꯜꯂꯒ ꯊꯝꯈꯤꯕꯒꯤ ꯊꯧꯗꯣꯛ ꯋꯥꯊꯣꯛꯀꯤ ꯃꯑꯣꯡꯗꯨꯒꯤ ꯃꯥꯟꯕꯗꯨ ꯖꯁꯇꯤꯁ, ꯍꯥꯟꯅ ꯍꯥꯏ ꯀꯣꯔꯠꯀꯤ ꯖꯁꯇꯤꯁ ꯑꯣꯏꯕꯤꯔꯝꯕꯁꯤꯅ ꯐꯣꯡꯗꯣꯔꯛꯏ꯫ ꯑꯗꯨꯒ ꯃꯅꯤꯄꯨꯔꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯏꯁꯨ ꯀꯌꯥꯗ ꯌꯥꯎ ꯂꯥꯛꯑꯕ, ꯃꯔꯨꯑꯣꯏꯅ ꯍꯟꯗꯛꯀꯤ ꯃꯃꯥꯡꯒꯤ ꯏꯁꯨꯁꯤꯡ ꯀꯔꯤꯁꯤꯡꯗꯁꯨ ꯑꯗꯨꯝ ꯚꯣꯀꯦꯜ ꯑꯗꯨꯝ ꯑꯣꯏꯕ, ꯍꯣꯠꯅꯕ, ꯃꯤꯌꯥꯝꯅꯁꯨ ꯁꯛꯈꯪꯅꯔꯤꯕ ꯀꯣꯀꯣꯃꯤꯒꯤ ꯁꯥꯏꯠꯇ ꯍꯥꯏꯔꯛꯄꯁꯤꯅ, ꯕꯂꯤꯒꯤ ꯍꯥꯃꯦꯡ ꯑꯣꯏꯍꯟꯕꯁꯦ ꯍꯦꯛ ꯂꯦꯞꯇ꯭ꯔꯤꯉꯩꯗꯤ ꯃꯅꯤꯄꯨꯔꯒꯤ ꯏꯔꯥꯡ ꯁꯤꯒꯤ ꯋꯥꯔꯣꯏꯁꯤꯟ ꯄꯨꯔꯛꯄ ꯑꯣꯏꯊꯣꯛꯂꯣꯏ ꯍꯥꯏꯕꯒꯤ ꯋꯥꯐꯝꯁꯤꯗ ꯈꯟꯅꯔꯛꯅꯕ ꯇꯥꯟꯖꯥꯅꯤ꯫ ꯂꯣꯏꯅ ꯂꯦꯡꯁꯤꯟꯕꯤꯔꯤꯕ ꯒꯦꯁꯁꯤꯡ ꯑꯩꯅ ꯍꯥꯏꯖꯗ꯭ꯔꯤꯉꯩꯗ ꯌꯦꯡꯕꯤꯔꯤꯕ ꯄꯨꯝꯅꯃꯛꯄꯨ ꯁꯔꯠꯆꯟꯗ꯭ꯔ ꯁꯔꯃꯅ ꯏꯝꯄꯦꯛ ꯅ꯭ꯌꯨꯁꯀꯤ ꯃꯅꯨꯡꯗ ꯇꯔꯥꯝꯅ ꯑꯣꯛꯆꯔꯤ꯫ ꯂꯣꯏꯅꯅ ꯉꯁꯤꯒꯤ ꯇꯣꯄꯤꯛꯁꯤꯗ ꯈꯟꯅꯅꯕ ꯂꯦꯡꯖꯤꯟꯕꯤꯔꯤꯕ ꯒꯦꯁꯁꯤꯡꯗꯤ ꯍꯧꯖꯤꯛꯀꯤ ꯑꯣꯏꯅ ꯑꯩꯒꯤ ꯌꯦꯠ ꯏꯊꯪ ꯊꯪ ꯐꯝꯕꯤꯔꯤꯕꯁꯤ ꯄ꯭ꯔꯗꯤꯞ ꯐꯥꯟꯖꯧꯕꯝ, ꯏꯗꯤꯇꯔ, IRAPꯅꯤ꯫ ꯏꯇꯥꯎ ꯄ꯭ꯔꯗꯤꯞꯄꯨ ꯏꯍꯥꯟ ꯍꯥꯟꯅ ꯇꯔꯥꯝꯅ ꯑꯣꯛꯆꯔꯤ꯫ ꯑꯗꯨꯒ ꯏꯇꯥꯎ ꯄ꯭ꯔꯗꯤꯞꯀꯤ ꯑꯣꯏꯗ ꯑꯩꯒꯤꯅ ꯌꯦꯠꯇ ꯊꯪꯅ ꯐꯝꯃꯤꯟꯅꯖꯔꯤꯕꯁꯤ ꯗꯥꯛꯇꯔ ꯙꯅꯕꯤ ꯂꯥꯏꯁ꯭ꯔꯝ, ꯁꯣꯁꯤꯌꯦꯜ ꯁꯥꯏꯟꯇꯤꯁꯅꯤ꯫ ꯇꯥꯃꯣ ꯙꯅꯕꯤꯕꯨꯁꯨ ꯇꯔꯥꯝꯅ ꯑꯣꯛꯆꯔꯤ꯫ ꯃꯊꯪ ꯂꯥꯛꯀꯗꯕ ꯒꯦꯁꯁꯦ ꯃꯤꯡ ꯄꯥꯊꯣꯛꯆꯕ ꯑꯗꯨꯝ ꯄꯥꯊꯣꯛꯆꯔꯝꯃꯒꯦ꯫ ꯈꯨꯔꯥꯏꯖꯝ ꯑꯊꯧꯕ, ꯋꯥꯔꯀꯤꯡ ꯄ꯭ꯔꯁꯤꯗꯦꯟ ꯏꯞꯁꯥꯅꯤ꯫ ꯁꯤꯚꯤꯜ ꯁꯣꯁꯥꯏꯇꯤ ꯑꯣꯔꯒꯅꯥꯏꯖꯦꯁꯟꯗꯒꯤ ꯌꯪ ꯌꯪ ꯂꯥꯎꯅ ꯏꯟꯇꯔꯅꯦꯁꯅꯦꯜꯒꯤ ꯀꯔꯤꯒꯤ ꯊꯥꯛꯇ ꯌꯥꯎꯔꯀꯥꯟꯗ, UNꯗ ꯀꯩꯗ ꯆꯠꯂꯀꯥꯟꯗ ꯃꯅꯤꯄꯨꯔꯒꯤ ꯋꯥꯊꯣꯛ ꯂꯥꯟꯊꯣꯛꯁꯤ ꯃꯤꯌꯥꯝꯗ ꯈꯪꯍꯟꯅꯅꯕ ꯑꯆꯧꯕ ꯔꯣꯜ ꯑꯃ ꯂꯧꯕꯤꯔꯤꯕ ꯑꯗꯨꯒꯨꯝꯕ ꯈꯨꯔꯥꯏꯖꯝ ꯑꯊꯧꯕꯅꯤ꯫ ꯑꯣꯟ ꯗ ꯋꯦꯅꯤ꯫ ꯇ꯭ꯔꯥꯐꯤꯛꯀꯤ ꯀꯔꯤꯒꯤ ꯈꯤꯇꯪ ꯀꯟꯖꯦꯁꯟ ꯑꯣꯏꯕꯗꯨꯅ ꯃꯔꯝ ꯑꯣꯏꯔꯀꯥꯟꯗ ꯍꯧꯖꯤꯛꯁꯤ ꯌꯥꯎꯕ ꯉꯝꯗ꯭ꯔꯤ꯫ ꯌꯥꯝ ꯊꯨꯅ ꯌꯧꯔꯛꯀꯅꯤ꯫ ꯃꯁꯤꯁꯤꯃ ꯑꯩꯒꯤ ꯃꯥꯏꯀꯩꯗꯒꯤ ꯑꯦꯁꯨꯔꯦꯟꯁ ꯑꯣꯏꯅ ꯊꯝꯖꯔꯤ꯫ ꯏꯍꯥꯟ ꯍꯥꯟꯕꯁꯦ ꯑꯩ ꯇꯥꯃꯣ ꯙꯅꯕꯤꯗ꯫ ꯇꯥꯃꯣ ꯙꯅꯕꯤ, ꯁꯣꯁꯤꯌꯦꯜ ꯁꯥꯏꯟꯇꯤꯁꯀꯤ ꯄꯣꯠꯁꯤ, ꯃꯁ꯭ꯋꯥꯏꯗ ꯁꯣꯁꯥꯏꯇꯤꯁꯤ ꯈꯪꯕ ꯅꯩꯅꯕ, ꯁꯣꯁꯥꯏꯇꯤꯁꯤ ꯃꯅꯨꯡ ꯊꯤꯠꯅ ꯎꯕ, ꯁꯣꯁꯥꯏꯇꯤꯁꯤ ꯀꯔꯝꯍꯥꯏꯅ ꯑꯐꯕ ꯃꯥꯏꯑꯣꯟꯗ ꯄꯨꯁꯤꯒꯦ ꯀꯥꯏ ꯍꯥꯏꯕ ꯇꯥꯃꯣꯒꯤ ꯑꯇꯣꯞ ꯑꯇꯣꯞꯄ ꯗꯤꯁꯀꯣꯔꯁ ꯃꯌꯥꯝ ꯑꯃ, ꯍꯣꯏ꯫ ꯑꯗꯨꯒ ꯃꯔꯨꯑꯣꯏꯅ ꯁꯥꯇ꯭ꯔꯁꯤꯡ ꯀꯔꯤꯁꯤꯡꯅ ꯑꯗꯨꯝ ꯇꯥꯕꯤꯕ ꯍꯥꯏꯕ ꯇꯥꯏꯌꯦ꯫ ꯑꯗꯨꯒ ꯑꯩꯈꯣꯏꯁꯨ ꯀꯔꯤꯒꯨꯝꯕ ꯀꯥꯟꯗ ꯃꯇꯝ ꯐꯪꯕ ꯀꯥꯟꯗ ꯑꯗꯨꯝ ꯇꯥꯖꯩ꯫ ꯑꯗꯨꯒ ꯃꯔꯨꯑꯣꯏꯅ ꯍꯧꯖꯤꯛ ꯂꯥꯛꯏꯁꯤ ꯁ꯭ꯋꯥꯏꯒꯤ ꯁ꯭ꯇꯦꯖꯁꯤ ꯌꯧꯔꯛꯇ꯭ꯔꯤꯉꯩꯗ ꯇꯥꯃꯣꯁꯨ ꯃꯇꯝ ꯑꯃ ꯁꯤꯚꯤꯜ ꯁꯣꯁꯥꯏꯇꯤ ꯑꯣꯔꯒꯅꯥꯏꯖꯦꯁꯟ, ꯍꯣꯏ꯫ ꯑꯦꯖ ꯑꯦ ꯑꯦꯗꯚꯥꯏꯖꯔ, ꯏꯁꯨ ꯃꯌꯥꯝꯁꯤꯡ ꯀꯩꯁꯤꯡ ꯄꯨꯔꯒ ꯆꯠꯄ ꯑꯩꯈꯣꯏ ꯑꯗꯨꯝ ꯎꯏ ꯇꯥꯃꯣ꯫ ꯍꯣꯏ꯫ ꯑꯗꯨꯋꯥꯏꯗꯣ, "ꯑꯦ, ꯁꯔꯠ, ꯑꯩꯗꯤ ꯌꯥꯎꯗꯦꯍꯦ" ꯀꯥꯏꯅ ꯆꯦꯟꯕꯗꯤ ꯌꯥꯗꯧ ꯃꯥꯟꯗꯦ ꯇꯥꯃꯣ꯫ ꯑꯗꯨꯅ ꯃꯔꯝ ꯑꯣꯏꯔꯀꯥꯟꯗ ꯍꯧꯖꯤꯛ ꯍꯧꯖꯤꯛꯀꯤ ꯁꯤꯚꯤꯜ ꯁꯣꯁꯥꯏꯇꯤ ꯑꯣꯔꯒꯅꯥꯏꯖꯦꯁꯟꯗ ꯀꯣꯀꯣꯃꯤ ꯇꯥꯃꯣ ꯃꯅꯤꯄꯨꯔꯒꯤ ꯏꯁꯨ, ꯍꯟꯗꯛꯀꯤ ꯏꯁꯨ, ꯍꯟꯗꯛꯀꯤ ꯏꯔꯥꯡ, ꯃꯃꯥꯡꯗꯁꯨ ꯑꯗꯨꯝ ꯏꯁꯨꯁꯤꯡ ꯀꯔꯤꯁꯤꯡ ꯄꯨꯔꯒ ꯑꯗꯨꯝ ꯆꯠꯄ, ꯍꯣꯏ꯫ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯅꯤ꯫ ꯀꯗꯥꯏꯗꯒꯤꯅꯣ ꯕꯂꯤꯒꯤ ꯍꯥꯃꯦꯡ ꯑꯣꯏꯍꯟꯕꯁꯦ? ꯃꯁꯤ ꯍꯦꯛ ꯇꯣꯛꯇ꯭ꯔꯤꯉꯩꯗꯤ ꯍꯣꯏ꯫ ꯋꯥꯔꯣꯏꯁꯤꯟ ꯄꯨꯔꯛꯄꯗ ꯑꯣꯏꯊꯣꯛꯑꯣꯏ ꯍꯥꯏꯕꯒꯤ ꯏꯟꯗꯤꯀꯦꯁꯟ ꯑꯃ ꯄꯤꯔꯛꯄꯁꯦ ꯇꯥꯃꯣ ꯏꯍꯥꯟ ꯍꯥꯟꯅ ꯀꯃꯥꯏꯅ ꯊꯝꯕꯤꯅꯤꯡꯉꯤ ꯇꯥꯃꯣ? ꯃꯁꯤ ꯁꯔ ꯀꯩꯅꯣꯅꯦ, ꯑꯩꯈꯣꯏꯒꯤ ꯏꯟꯗꯤꯌꯥꯒꯤ ꯀꯟꯁꯇꯤꯇ꯭ꯌꯨꯁꯟ ꯑꯗꯒꯤ ꯏꯟꯗꯤꯌꯥꯒꯤ ꯃꯥꯒꯤ ꯂꯩꯉꯥꯛꯀꯤ attitude towards North East in general, particularly Manipur ꯀꯣ, ꯌꯦꯁ꯫ ꯌꯦꯡꯕ ꯀꯥꯟꯗ ꯀꯅꯥꯒꯨꯝꯕ ꯑꯃꯅ ꯀꯨꯞꯅ ꯌꯦꯡꯉꯝꯃꯗꯤ ꯑꯇꯣꯞꯄ ꯋꯥꯐꯝ ꯈꯔ ꯑꯗꯨꯝ ꯊꯦꯡꯅꯅꯤ꯫ ꯑꯗꯨꯅꯗꯤ ꯉꯁꯥꯏꯒꯤ ꯍꯧꯖꯤꯛꯇꯁꯨ ꯍꯥꯏꯕꯤꯈꯤꯕ ꯑꯩꯈꯣꯏꯒꯤ 4PM ꯅꯦꯠꯋꯥꯛꯇ ꯃꯥ ꯏꯟꯇꯔꯚ꯭ꯌꯨ ꯇꯧꯕꯗ ꯀꯩꯅꯣꯅ ꯍꯥꯏꯔꯤꯗꯣ, ꯁꯤꯗꯥꯔꯊ ꯇ꯭ꯔꯤꯗꯨꯅ ꯍꯥꯏꯔꯤꯗꯣ꯫ ꯁꯤꯗ ꯌꯦꯡꯕ ꯌꯥꯔꯛꯏꯁꯦ ꯍꯧꯖꯤꯛ ꯍꯪꯕꯤꯔꯤꯕꯁꯤꯒ ꯑꯩꯈꯣꯏꯅ ꯌꯦꯡꯕ ꯀꯥꯟꯗ ꯏꯟꯗꯤꯌꯥꯒꯤ ꯀꯣꯟꯇꯦꯛꯁꯇ, in any state of India ꯀꯣ, ꯃꯥꯒꯤ, ꯍꯣꯏ, ꯏꯟꯗꯤꯌꯥꯒꯤꯁꯤꯗ ꯑꯩꯈꯣꯏꯅ ꯌꯦꯡꯕ ꯌꯥꯔꯤꯁꯤ, ꯄ꯭ꯔꯦꯝꯕꯜ ꯏꯠꯁꯦꯜꯐꯇꯗꯤ ꯐꯦꯗꯔꯦꯂꯤꯖꯝꯗꯤ ꯄꯟꯗꯤ ꯄꯟꯗꯦꯀꯣ꯫ We the people of India, having my solemnly to resolve India is constitute federalꯁꯤ ꯄꯟꯗꯦ, ꯁꯣꯚꯔꯦꯟ democratic republic ꯍꯥꯏꯔꯒ 42nd ꯑꯦꯃꯦꯟꯃꯦꯟꯗ ꯁꯣꯁꯤꯌꯦꯂꯤꯖꯝꯒ ꯁꯦꯀꯨꯂꯔꯤꯖꯝꯒ ꯍꯥꯞꯆꯤꯜꯂꯤꯗꯅ꯫ ꯑꯗꯨꯒ ꯑꯁꯦꯡꯕꯃꯛꯇꯤ ꯏꯟꯗꯤꯌꯟ ꯀꯟꯁꯇꯤꯇ꯭ꯌꯨꯁꯟꯁꯤꯗ ꯃꯥꯒꯤꯁꯤ unitary in form, federal in spirit ꯍꯥꯏꯅꯀꯣ꯫ ꯃꯥꯒꯤ ꯐꯣꯔꯃꯦꯁꯟꯁꯤꯗꯤ ꯌꯨꯅꯤꯇꯔꯤ ꯃꯥꯟꯕ, ꯑꯗꯨꯒ ꯑꯃꯨꯛ ꯃꯥꯒꯤ ꯀꯩꯅꯣꯁꯦ, ꯐꯣꯔꯃꯦꯁꯟꯗ ꯐꯦꯗꯔꯦꯂꯤꯖꯝ ꯃꯥꯟꯕ, ꯑꯗꯨꯒ ꯃꯅꯨꯡꯒꯤ ꯁ꯭ꯄꯤꯔꯤꯠꯁꯤꯅ ꯑꯃꯨꯛ ꯌꯨꯅꯤꯇꯔꯤ ꯃꯥꯟꯕ꯫ ꯐꯦꯗꯔꯦꯂꯤꯖꯝ ꯍꯥꯏꯔꯗꯤ ꯄꯥꯋꯔ ꯗꯤꯁꯇ꯭ꯔꯤꯕ꯭ꯌꯨꯁꯟꯅꯤ꯫ ꯌꯦꯁ꯫ ꯄꯥꯋꯔ ꯌꯦꯟꯅꯕ, ꯁ꯭ꯇꯦꯠꯀ ꯁꯦꯟꯇꯔꯒ ꯄꯥꯋꯔ ꯌꯦꯟꯅꯕ꯫ ꯑꯗ ꯑꯩꯈꯣꯏꯅ ꯐꯦꯗꯔꯦꯂꯤꯖꯝꯒꯤ ꯚ꯭ꯌꯨꯗꯒꯤꯅꯤ ꯑꯩꯈꯣꯏꯅ ꯁ꯭ꯇꯦꯠꯀ ꯍꯥꯏꯔꯤꯕ, ꯁꯦꯟꯇꯔꯒ ꯍꯥꯏꯔꯤꯁꯦ꯫ ꯑꯗꯨꯒ ꯌꯨꯅꯤꯇꯔꯤꯒꯤ ꯌꯦꯡꯉꯒꯅ concentration of the powers to the centre ꯍꯥꯏꯕꯅꯦꯕ꯫ ꯑꯩꯈꯣꯏ ꯄꯦꯟꯗꯨꯂꯝ ꯍꯥꯏꯕꯗ ꯁꯨꯃꯥꯏꯅ ꯆꯤꯡꯊꯣꯛꯈꯤꯕꯒ ꯆꯤꯡꯁꯤꯟꯕꯒꯁꯤꯅꯦꯕ ꯌꯨꯅꯤꯇꯔꯤꯁꯦ꯫ ꯑꯗ ꯌꯨꯅꯤꯇꯔꯤꯗꯗꯤ ꯃꯥꯒꯤ ꯁꯦꯄꯔꯦꯁꯟ ꯑꯣꯐ ꯄꯥꯋꯔ ꯂꯩꯇꯦ꯫ ꯍꯥꯏꯗꯤ ꯉꯁꯥꯏꯒꯤ ꯑꯦꯛꯖꯤꯀ꯭ꯌꯨꯇꯤꯚ, ꯂꯦꯖꯤꯁꯂꯦꯇꯤꯚ, ꯖꯨꯗꯤꯁꯔꯤ ꯂꯩꯔꯤꯁꯤꯡꯁꯤꯗ ꯄ꯭ꯔꯥꯏꯝ ꯃꯤꯅꯤꯁꯇꯔꯁꯤ ꯂꯣꯏ ꯌꯥꯎꯅꯦꯕ꯫ ꯑꯗꯨꯒ ꯐꯦꯗꯔꯦꯜ ꯑꯁꯦꯡꯕꯗꯗꯤ ꯑꯃꯦꯔꯤꯀꯟ ꯄ꯭ꯔꯁꯤꯗꯦꯟꯁꯦ ꯀꯣꯡꯒ꯭ꯔꯦꯁꯇ ꯐꯝꯃꯣꯏꯕ꯫ ꯃꯥꯒꯤ ꯇꯣꯉꯥꯟꯅ, ꯑꯗꯩ ꯏꯚꯟ ꯃꯥꯒꯤ ꯀꯪꯒ꯭ꯔꯦꯁꯇ ꯌꯥꯎꯔꯤꯕ ꯃꯤ ꯃꯌꯥꯝꯗꯨꯗꯒꯤ ꯃꯥꯒꯤ ꯀꯦꯕꯤꯅꯦꯠ ꯃꯟꯇ꯭ꯔꯤ ꯀꯥꯏꯅ ꯈꯜꯂꯣꯏꯕ꯫ ꯃꯥꯒꯤ ꯄ꯭ꯔꯁꯤꯗꯦꯟꯒꯤ ꯀꯤꯆꯟ ꯀꯦꯕꯤꯅꯦꯠ ꯍꯥꯏꯅ ꯃꯥꯅ ꯑꯦꯛꯁꯄꯔꯠ ꯍꯤꯔꯝ ꯈꯨꯗꯤꯡꯃꯛꯇ ꯈꯪꯕꯁꯤꯡꯗꯨꯒ ꯄꯨꯜꯂꯒ ꯃꯥꯒꯤ ꯑꯦꯛꯖꯤꯀ꯭ꯌꯨꯇꯤꯚ ꯁꯥꯔꯤꯅꯦꯕ꯫ ꯁꯨꯃꯥꯏꯅ ꯇꯧꯕ ꯐꯦꯗꯔꯦꯂꯤꯖꯝꯁꯤ ꯏꯟꯗꯤꯌꯥꯒꯤꯗꯤ ꯑꯃꯨꯛ ꯅꯠꯇꯕ, ꯑꯩꯈꯣꯏꯅ ꯀꯅꯥꯗꯤꯌꯟ ꯃꯣꯗꯦꯜ ꯑꯣꯏꯕ, ꯑꯗꯨꯒ UKꯗꯩꯁꯨ ꯄꯨꯕ, ꯑꯃꯦꯔꯤꯀꯥꯗꯩꯁꯨ ꯄꯨꯕ꯫ ꯏꯟꯗꯤꯌꯥꯒꯤ ꯀꯟꯁꯇꯤꯇ꯭ꯌꯨꯁꯟꯁꯤꯗꯤ ꯁꯔ ꯌꯥꯝ ꯅꯨꯡꯉꯥꯏꯖꯥꯠꯅꯤ꯫ ꯃꯁꯤ ꯁꯦꯝꯕ ꯃꯇꯝꯗ ꯄ꯭ꯔꯤꯊꯤꯕꯤꯒꯤ ꯂꯝ ꯃꯌꯥꯝ ꯂꯣꯏ ꯌꯥꯎꯔꯦ꯫ ꯍꯥꯏꯗꯤ USAꯗꯒꯤ ꯐꯟꯗꯥꯃꯦꯟꯇꯦꯜ ꯔꯥꯏꯠꯁꯤ USAꯗꯒꯤ ꯄꯨꯔꯤꯅꯤ꯫ ꯑꯗꯒꯤ supremacy of the Supreme Court ꯀꯥꯏꯁꯤꯁꯨ USAꯗꯒꯤ ꯄꯨꯔꯤꯅꯦꯕ꯫ ꯑꯗꯒꯤꯗꯤ ꯑꯩꯈꯣꯏꯒꯤ ꯄꯥꯔꯂꯤꯌꯥꯃꯦꯟꯇꯔꯤ ꯐꯣꯔꯝ ꯒꯚꯔꯟꯃꯦꯟꯁꯤꯅ ꯕ꯭ꯔꯤꯇꯟꯗꯒꯤ ꯄꯨꯔꯤꯅꯤ꯫ ꯑꯗꯩ ꯏꯃꯔꯖꯦꯟꯁꯤꯁꯤꯅ ꯖꯔꯃꯟꯗꯒꯤ ꯄꯨꯔꯤꯅꯤ꯫ ꯁꯨꯃꯥꯏꯅ ꯏꯚꯟ ꯑꯩꯈꯣꯏ ꯐꯟꯗꯥꯃꯦꯟꯇꯦꯜ ꯗ꯭ꯌꯨꯇꯤꯁꯐꯥꯎ ꯔꯨꯁꯤꯌꯥꯗꯒꯤ ꯄꯨꯔꯤꯅꯦꯕ꯫ ꯑꯗꯩ ꯄ꯭ꯔꯣꯁꯤꯖꯔ ꯑꯣꯐ ꯂꯣꯁꯤ ꯖꯄꯥꯟꯗꯒꯤ, ꯁꯨꯃꯥꯏꯅ ꯌꯥꯝ ꯄꯨꯜꯂꯦ꯫ ꯂꯝ ꯑꯁꯇ꯭ꯔꯦꯂꯤꯌꯥꯗꯒꯤ ꯀꯩꯗꯩ ꯂꯝ 15ꯃꯨꯛꯇꯒꯤꯅꯦ ꯄꯨꯔꯤꯁꯦ꯫ ꯌꯥꯝ ꯆꯥꯎꯕꯅꯤꯅ, ꯂꯝꯁꯨ ꯆꯥꯎꯕꯅꯤꯅ, ꯃꯤꯁꯨ ꯌꯥꯝꯕꯅꯤꯅ, ꯏꯟꯇꯔꯦꯁꯇꯨ ꯇꯣꯉꯥꯟ ꯇꯣꯉꯥꯟ ꯂꯩꯕꯅꯤꯅ ꯈꯔ ꯍꯦꯟꯅ ꯃꯌꯥꯝꯗꯒꯤ ꯁꯨꯃꯥꯏꯅ ꯄꯨꯟꯁꯤꯜꯂꯒ ꯁꯦꯝꯕꯖꯥꯠꯅꯤ꯫ ꯑꯗꯨꯗ ꯃꯥꯒꯤ ꯄꯥꯋꯔ ꯗꯤꯁꯇ꯭ꯔꯤꯕ꯭ꯌꯨꯁꯟꯗꯨ ꯌꯦꯡꯉꯨꯔꯒꯗꯤ ꯐꯦꯗꯔꯦꯂꯤꯖꯝꯅꯦꯗꯤ ꯆꯨꯝꯃꯦꯗꯅ꯫ ꯑꯗ ꯐꯦꯗꯔꯦꯂꯤꯖꯝꯗ ꯌꯦꯡꯉꯛꯑꯗꯤ ꯑꯩꯈꯣꯏꯅ ꯉꯁꯤ ꯃꯅꯤꯄꯨꯔ ꯀꯣꯟꯇꯦꯛꯁꯤꯗ ꯁꯥꯎꯅꯔꯤꯕ, ꯉꯥꯡꯅꯔꯤꯕ ꯃꯌꯥꯝꯁꯦ, ꯁꯦꯟꯇꯔꯗ ꯁꯥꯎꯔꯤꯁꯦ ꯐꯦꯗꯔꯦꯜ ꯁ꯭ꯇ꯭ꯔꯛꯆꯔꯗ ꯌꯦꯡꯉꯛꯄꯒꯤꯅꯦꯕ꯫ ꯀꯩꯅꯣꯗ ꯐꯦꯗꯔꯦꯜ ꯁ꯭ꯇ꯭ꯔꯛꯆꯔꯗꯗꯤ ꯇꯁꯦꯡꯅ ꯍꯥꯏꯔꯒꯗꯤ ꯃꯥꯒꯤ ꯀꯩꯅꯣꯁꯤ ꯑꯩꯈꯣꯏꯒꯤ 7 ꯁꯦꯗꯨꯜꯁꯤꯗ ꯄꯥꯋꯔꯁꯤ ꯐꯖꯅ ꯄꯤꯔꯤꯕ꯫ ꯌꯨꯅꯤꯌꯟ ꯂꯤꯁꯁꯤꯗꯅ ꯗꯦꯜꯂꯤꯅ ꯇꯧꯒꯗꯕ, ꯍꯥꯟꯅ 97 ꯂꯩꯔꯝꯕꯗꯣ ꯍꯧꯖꯤꯛ 100 ꯂꯩꯈ꯭ꯔꯦ꯫ ꯑꯗꯩ ꯁ꯭ꯇꯦꯠ ꯂꯤꯁꯁꯤꯅ ꯁ꯭ꯇꯦꯠꯅ ꯇꯧꯒꯗꯕꯅ ꯍꯥꯟꯅ 66 ꯂꯩꯔꯝꯕꯗꯣ ꯍꯧꯖꯤꯛ 61 ꯂꯩꯈ꯭ꯔꯦ꯫ ꯍꯟꯊꯔꯛꯏꯅꯤꯀꯣ꯫ ꯁ꯭ꯇꯦꯠꯇꯒꯤ ꯁꯦꯟꯇꯔꯗ ꯈꯔ ꯁꯨꯝ ꯂꯧꯁꯤꯜꯂꯤꯅꯤ꯫ ꯑꯗꯒꯤꯗꯤ ꯀꯟꯀꯔꯦꯟ ꯂꯤꯁ ꯍꯥꯏꯁꯦ 52 ꯑꯥꯏꯇꯦꯝ ꯌꯥꯎꯔꯤꯁꯤꯅ ꯑꯅꯤꯃꯛ ꯇꯧꯗꯣꯏꯅꯦꯕ꯫ ꯁꯦ, ꯐꯣꯔ ꯏꯟꯁꯇꯦꯟꯁ, ꯏꯖꯨꯀꯦꯁꯟꯁꯤ ꯁ꯭ꯇꯦꯠꯀꯤꯁꯨ ꯁꯦꯟꯇꯔꯒꯤꯁꯨꯅꯦꯕ꯫ ꯔꯦꯜꯋꯦꯁꯤꯗꯤ ꯁꯦꯟꯇꯔꯒꯤ ꯗꯥꯏꯔꯦꯛꯅꯤ, ꯁ꯭ꯇꯦꯠꯅ ꯈꯨꯠ ꯊꯤꯡꯖꯤꯟ ꯌꯥꯔꯣꯏ, ꯍꯥꯏꯋꯦꯒꯁꯤꯀꯣ꯫ ꯑꯗꯩ ꯑꯩꯈꯣꯏ ꯑꯦꯒ꯭ꯔꯤꯀꯜꯆꯔꯁꯤ ꯁ꯭ꯇꯦꯠꯀꯤꯅꯤ, ꯑꯗꯩ ꯂꯣ ꯑꯦꯟ ꯑꯣꯔꯗꯔ ꯁ꯭ꯇꯦꯠꯀꯤꯅꯤ꯫ ꯁꯨꯃꯥꯏꯅ ꯃꯥꯒꯤ ꯈꯥꯏꯗꯣꯛꯇꯅ ꯄꯥꯋꯔꯁꯤ ꯌꯥꯝ ꯐꯖꯅ ꯗꯤꯁꯇ꯭ꯔꯤꯕ꯭ꯌꯨꯁꯟ ꯇꯧꯔꯒ ꯂꯩꯈ꯭ꯔꯕ ꯄꯣꯠꯁꯦ, ꯃꯁꯤꯗ ꯑꯃꯒ ꯑꯃꯒ ꯂꯥꯝꯖꯟꯅꯕꯁꯦ, ꯃꯁꯤ ꯑꯩꯈꯣꯏꯅ ꯄꯣꯂꯤꯇꯤꯀꯦꯜ ꯁꯥꯏꯟꯁꯀꯤ ꯊꯤꯌꯔꯤꯗ ꯑꯅꯧꯕꯅꯤ, ꯀꯂꯔꯦꯕꯜ ꯂꯦꯖꯤꯁꯂꯦꯁꯟ ꯀꯧꯏ꯫ ꯑꯣꯀꯦ꯫ ꯀꯅꯥꯅꯣꯝꯃꯒꯤ ꯄꯣꯠꯁꯤ ꯑꯩꯈꯣꯏꯅ ꯍꯦꯛ ꯂꯥꯝꯖꯟꯕꯁꯦ꯫ ꯑꯗ ꯍꯟꯗꯛꯀꯤ ꯃꯅꯤꯄꯨꯔ ꯀꯣꯟꯇꯦꯛꯁꯁꯤꯗ CSOꯁꯤꯡꯅ ꯃꯤꯌꯥꯝꯅ ꯋꯥꯔꯧꯔꯤꯁꯤꯅꯀꯣ, ꯍꯣꯝ ꯍꯥꯏꯕꯁꯤ, ꯁ꯭ꯇꯦꯠꯀꯤ ꯍꯣꯝꯁꯤ ꯃꯥꯒꯤ ꯁ꯭ꯇꯦꯠ ꯂꯤꯁꯇ ꯌꯥꯎꯖꯕ ꯄꯣꯠꯅꯦꯕ, ꯂꯣ ꯑꯦꯟ ꯑꯣꯔꯗꯔꯁꯦꯀꯣ꯫ ꯑꯗꯨꯗ ꯑꯩꯈꯣꯏꯒꯤ ꯊꯧꯗꯣꯛꯁꯤ ꯊꯣꯛꯄ ꯀꯥꯟꯗ, ꯇꯥꯡ 3ꯗ ꯊꯣꯛꯑꯦ꯫ 3ꯁꯤꯒꯤ ꯃꯇꯨꯡꯁꯤꯗ ꯁ꯭ꯇꯦꯠꯀꯤ ꯇꯧꯐꯝ ꯊꯣꯛꯄ ꯃꯌꯥꯝꯗꯣ ꯇꯧꯗꯅ ꯈꯣꯠꯇꯅ ꯅꯨꯃꯤꯠ 10ꯅꯤꯃ 20ꯅꯤꯃ ꯌꯦꯡꯉꯒ ꯆꯦꯛ ꯇꯧꯅꯕ ꯏꯟꯇꯔꯚꯦꯟꯒ ꯇꯧꯗꯅ ꯈꯣꯠꯇꯅ ꯇꯧꯔꯕ ꯉꯝꯃꯛꯇ꯭ꯔꯀꯥꯟꯗ ꯉꯁꯥꯏꯒꯤ ꯗꯦꯜꯂꯤꯅ ꯈꯨꯠ ꯊꯤꯡꯖꯤꯟꯕꯁꯤ ꯑꯗꯨꯝ ꯆꯠꯅꯩꯌꯦꯕ꯫ ꯃꯔꯝꯗꯤ ꯑꯦꯛꯁꯇꯔꯅꯦꯜ ꯑꯦꯒ꯭ꯔꯦꯁꯟ, ꯏꯟꯇꯔꯅꯦꯜ ꯗꯤꯁꯇꯔꯕꯦꯟꯁ ꯂꯩꯔꯗꯤ 355, 356 ꯑꯩꯈꯣꯏꯅ ꯍꯥꯏꯅꯔꯤ ꯃꯌꯥꯝꯗꯣ ꯂꯣꯏ ꯑꯦꯄ꯭ꯂꯥꯏ ꯇꯧꯕ ꯌꯥꯏꯑꯕ꯫ ꯑꯗꯨꯗꯅꯦ ꯌꯨꯅꯤꯇꯔꯤ ꯑꯣꯏꯔꯤꯁꯦ꯫ ꯁꯣꯝꯗ ꯄꯋꯥꯔ ꯂꯩꯔꯝꯕꯗꯣ ꯑꯃꯨꯛ ꯂꯣꯏ ꯂꯧꯁꯤꯟꯈꯤꯕꯗꯣ, ꯀꯟꯁꯦꯟꯇ꯭ꯔꯦꯁꯟ ꯇꯧꯈꯤꯕꯁꯦ ꯃꯉꯣꯟꯗ꯫ ꯑꯗ ꯑꯗꯨꯒꯤ ꯄꯣꯠꯁꯤ ꯁꯨꯛꯇꯧꯃꯛ ꯇꯧꯗꯅ ꯇꯥꯡ 4ꯗ ꯑꯗꯨꯝ ꯁꯦꯀ꯭ꯌꯨꯔꯤꯇꯤ ꯑꯦꯗꯚꯥꯏꯖꯔ ꯂꯥꯛꯈ꯭ꯔꯦꯀꯣ꯫ ꯑꯗꯒꯤꯗꯤ ꯁ꯭ꯇꯦꯠꯀꯤ ꯃꯥꯒꯤ ꯑꯦꯖꯦꯟꯁꯤꯁ ꯃꯌꯥꯝꯁꯤ, ꯂꯣ ꯑꯦꯟꯐꯣꯔꯁꯃꯦꯟ ꯑꯦꯖꯦꯟꯁꯤꯁ ꯃꯌꯥꯝꯗꯤ ꯑꯝ ꯁꯤꯖꯤꯟꯅꯗ꯭ꯔꯦ꯫ ꯑꯗꯨꯅꯦꯕ ꯈꯨꯠꯂꯥꯏꯒ ꯂꯥꯛꯅꯗꯅ ꯈꯣꯠꯇꯅ ꯃꯌꯥꯝ ꯇꯧꯔꯤꯁꯤꯡꯁꯤꯀꯣ꯫ ꯑꯗꯒꯤ ꯃꯣꯏ ꯐꯅꯌꯥꯝꯅ ꯇꯧꯔꯁꯨ ꯌꯦꯡ ꯈꯣꯠꯇꯅ ꯂꯩꯕꯒꯤ ꯃꯑꯣꯡꯗꯧꯅ ꯀꯨꯝꯍꯩ ꯌꯦꯡꯕꯗꯧꯅ ꯇꯧꯈ꯭ꯔꯦ꯫ ꯑꯗꯨꯒꯤ ꯃꯇꯨꯡꯗꯒꯤꯗꯤ ꯂꯣꯏ ꯁꯤꯟꯗꯣꯛꯈ꯭ꯔꯦꯀꯣ꯫ ꯑꯩꯈꯣꯏ DGPꯁꯨ ꯁꯤꯟꯈ꯭ꯔꯦ, ꯆꯤꯐ ꯁꯦꯀ꯭ꯔꯦꯇꯔꯤꯁꯨ ꯁꯤꯟꯈ꯭ꯔꯦ, ꯑꯗꯒꯤꯗꯤ ꯑꯩꯈꯣꯏꯒꯤ ꯌꯨꯅꯤꯐꯥꯏ ꯀꯃꯥꯟꯁꯨ CMꯗꯒꯤ ꯂꯧꯊꯣꯛꯈ꯭ꯔꯦ꯫ ꯑꯗꯩ ꯃꯣꯏꯅ ꯂꯣꯏ ꯄꯥꯏꯔꯦ꯫ ꯑꯗꯩ ꯄꯥꯏꯕꯁꯤꯗ ꯁ꯭ꯋꯥꯏꯁꯤꯗꯅꯦꯕ ꯍꯣꯝꯁꯤ ꯄꯨꯔꯥ ꯃꯣꯏ ꯄꯥꯏꯕꯗꯧꯅ ꯇꯧꯔꯤꯁꯦ꯫ ꯁ꯭ꯋꯥꯏꯁꯤꯗꯗꯤ ꯉꯁꯥꯏꯒꯤ ꯁ꯭ꯇꯦꯠꯀꯤ ꯄꯋꯥꯔꯗꯨ ꯃꯣꯏꯅ ꯄꯥꯏꯈ꯭ꯔꯕꯅꯤꯅ ꯁ꯭ꯇꯦꯠꯀꯤ ꯄꯋꯥꯔꯗꯨ ꯀꯣꯏꯁꯟ ꯇꯧꯔꯛꯏꯗꯅ꯫ ꯍꯣꯏ, 355 ꯂꯩꯔꯦ, 56 ꯂꯩꯔꯦ ꯍꯥꯏꯔꯗꯤ ꯌꯥꯏꯀꯣ꯫ ꯂꯩꯇꯕꯅꯤꯅ ꯀꯔꯤꯒꯤꯅꯣ ꯈꯣꯠꯈꯤꯅꯣꯅ ꯀꯣꯏꯁꯟ ꯇꯧꯅꯕꯁꯤꯗꯤ ꯀꯟꯁꯇꯤꯇ꯭ꯌꯨꯁꯟꯒꯤ ꯋꯥꯡꯃꯗꯅꯦ ꯍꯥꯏꯕꯒꯤ ꯄꯣꯠ ꯑꯃ ꯂꯥꯛꯄꯗꯨꯗꯅꯦꯕ꯫ ꯑꯗꯨꯗ ꯑꯗꯨ ꯆꯠꯊꯔꯣ ꯐꯔꯦ, ꯋꯥꯠꯑꯦꯕꯔ ꯃꯣꯏꯅ ꯇꯧꯔꯤꯗꯨ ꯃꯤꯌꯥꯝꯅ ꯑꯗꯨꯝ ꯌꯥꯏ, ꯁꯤꯐꯥꯏ ꯃꯌꯥꯝ ꯂꯥꯛꯄ ꯌꯥꯝ ꯌꯥꯏ, ꯃꯣꯏꯅ ꯑꯗꯨꯃꯥꯏꯅ ꯁꯤꯟꯗꯣꯛ ꯁꯤꯟꯖꯤꯟ ꯇꯧꯕ ꯂꯣꯏ ꯌꯥꯏ, ꯌꯨꯅꯤꯐꯥꯏ ꯀꯃꯥꯟ ꯄꯤꯕ ꯈꯣꯠꯄ ꯂꯣꯏ ꯌꯥꯏ꯫ ꯀꯔꯤꯒꯤ ꯇꯧꯕꯤꯔꯤꯅꯣꯅ ꯃꯤꯌꯥꯝꯅ ꯃꯇꯝꯗ ꯑꯁꯥ ꯇꯧꯕꯁꯤ ꯁꯥꯔ, ꯁꯣꯏꯗꯅꯃꯛꯀꯤ ꯏꯔꯥꯡꯁꯤ ꯅꯦꯝꯊꯔꯅꯤ, ꯂꯥꯛꯁꯜꯂꯅꯤ꯫ ꯂꯥꯛꯁꯜꯂꯅꯤ꯫ ꯑꯗꯨꯒꯤꯗꯃꯛꯇ ꯗꯦꯜꯂꯤꯒꯤ ꯇꯧꯐꯝ ꯊꯣꯛꯄꯗꯣ ꯃꯗꯨ ꯇꯧꯔꯤꯕꯅꯤ ꯀꯥꯏꯅ ꯈꯜꯂꯒ ꯑꯃꯨꯛ ꯑꯣꯟꯅ ꯇꯩꯅꯕꯗ ꯏꯔꯥꯡꯁꯤ ꯁꯨꯛꯂꯥꯛ ꯂꯥꯛꯁꯟꯗ꯭ꯔꯦꯕ꯫ ꯍꯥꯏꯗꯤ ꯏꯁꯝ ꯁꯝꯅ ꯀꯣꯟꯐ꯭ꯂꯤꯛꯁꯤ ꯏꯟꯇꯔꯚꯦꯟ ꯇꯧꯗ꯭ꯔꯦꯕ꯫ ꯇꯧꯗ꯭ꯔꯒ ꯁꯨꯝ ꯀꯨꯝꯍꯩ ꯌꯦꯡꯕꯗꯧ ꯂꯩꯔꯒ, ꯑꯗꯩꯗꯤ ꯃꯥꯒꯤ ꯑꯎꯕꯁꯨ ꯌꯥꯎꯔꯦ, ꯀꯅꯥꯒꯨꯝꯕ ꯄꯦꯔꯥꯃꯤꯂꯤꯇꯔꯤ ꯃꯥꯏꯀꯩꯗꯒꯤ ꯐꯣꯔꯁꯐꯨꯜ ꯑꯣꯏꯔꯕ ꯀꯥꯡꯕꯨ ꯑꯃꯗꯤ ꯃꯣꯏꯗ ꯄꯨꯔꯥ ꯁꯞꯄꯣꯔꯠ ꯇꯧꯔ ꯂꯩꯔꯦ ꯈꯣꯠꯂꯦ꯫ ꯁꯤꯒꯤ ꯃꯇꯥꯡꯗꯗꯤ ꯁꯤꯗꯥꯔꯊ ꯇ꯭ꯔꯤꯗꯨꯜꯁꯨ ꯍꯥꯏꯗꯅ ꯑꯗꯨꯝꯀꯣ, ꯃꯥꯒꯤꯁꯨ ꯃꯥꯅ ꯃꯣꯠ ꯄꯤꯕꯗꯨꯗ, ꯀꯨꯀꯤꯅ ꯑꯗꯨꯅ ꯁꯧꯒꯠꯂꯦ, ꯃꯩꯇꯩꯒꯤ ꯀꯥꯡꯕꯨꯁꯤꯡꯁꯤꯅ ꯄꯨꯂꯤꯁꯅ ꯁꯧꯒꯠꯂꯦ, ꯑꯗꯨ ꯍꯥꯏ ꯀꯥꯟꯗ ꯃꯥꯁꯨ ꯄꯤꯕꯅꯤ, ꯄꯤꯕꯗꯤꯀꯣ꯫ ꯑꯗꯣ ꯑꯗꯨꯃꯥꯏꯅ ꯂꯥꯛꯄꯁꯤꯅ, ꯁꯨꯝ ꯂꯥꯛꯄꯁꯤꯅ ꯀꯣꯟꯊꯪꯗꯗꯤ ꯒꯚꯔꯅꯔꯁꯦ, ꯒꯚꯔꯅꯔ ꯐꯖꯅ ꯁꯤꯖꯤꯟꯅꯔꯛꯄꯁꯦ, ꯁ꯭ꯋꯥꯏꯁꯤꯗꯗꯤ ꯁꯦꯡꯉꯛꯑꯕꯅꯤꯀꯣ ꯍꯥꯏꯁꯦ꯫ ꯉꯁꯥꯏꯒꯤ ꯍꯣꯝ ꯄꯨꯔꯥ ꯄꯥꯏꯔꯦ, ꯑꯗꯒꯤꯗꯤ ꯒꯚꯔꯅꯔꯁꯤ ꯄꯨꯔꯥ ꯁꯤꯖꯤꯟꯅꯔꯦ꯫ ꯒꯚꯔꯅꯔ ꯁꯤꯖꯤꯟꯅꯕꯁꯤ ꯇꯁꯦꯡꯕꯗꯤ ꯒꯚꯔꯅꯔꯁꯤꯗꯤ ꯀꯥꯎꯟꯁꯤꯜ ꯑꯣꯐ ꯃꯤꯅꯤꯁꯇꯔꯒꯤ ꯑꯦꯗꯚꯥꯏꯁꯇ ꯊꯕꯛ ꯇꯧꯒꯗꯧꯅꯦꯕ ꯃꯥꯗꯤ꯫ ꯃꯥꯗꯤ ꯃꯥꯒꯤ ꯆꯨꯝꯅꯒꯤ ꯁꯦꯔꯦꯃꯣꯅꯤꯌꯦꯜ ꯀꯩꯅꯣꯝ ꯑꯣꯏꯅ ꯂꯩꯖꯕ, ꯂꯩꯄꯥꯛꯇꯨꯒꯤ ꯐꯪꯁꯟ ꯑꯆꯧ ꯑꯆꯧꯕꯗꯒ ꯌꯥꯎꯖꯗꯅ ꯈꯣꯠꯆꯗꯅ ꯇꯧꯔꯒ ꯌꯥꯝ ꯍꯦꯟꯅ ꯇꯧꯕ ꯅꯠꯇꯦꯕ꯫ ꯑꯗꯨꯕꯨ ꯁꯦꯀ꯭ꯌꯨꯔꯤꯇꯤ ꯔꯤꯚ꯭ꯌꯨ ꯃꯤꯇꯤꯡ, ꯑꯔꯨ ꯑꯔꯨꯕ ꯃꯇꯝ, ꯀꯅꯥ ꯀꯅꯥꯅ ꯇꯥꯟꯅꯕ ꯈꯣꯠꯅꯕ ꯇꯤꯛꯅꯕ ꯇꯧꯕꯁꯤ ꯃꯉꯣꯟꯗ ꯂꯣꯏ ꯇꯤꯛꯅꯔꯦ꯫ ꯑꯗꯩꯗꯤ ꯑꯃꯨꯛ ꯆꯤꯐ ꯃꯤꯅꯤꯁꯇꯔꯅ ꯁꯣꯏꯕꯒꯤꯔ, ꯀꯔꯤ ꯈꯟꯕꯒꯤꯅꯣ, ꯅꯠꯇ꯭ꯔꯒ ꯃꯊ꯭ꯋꯥꯏ ꯅꯨꯡꯉꯥꯏꯇꯕꯒꯤꯔ, ꯅꯠꯇ꯭ꯔꯒ ꯃꯅꯤꯄꯨꯔꯒꯤ ꯃꯤꯌꯥꯝꯗ ꯈꯪꯍꯟꯅꯤꯡꯕ꯭ꯔꯥ, ꯌꯨꯅꯤꯐꯥꯏ ꯀꯃꯥꯟꯁꯦ ꯑꯩꯉꯣꯟꯗ ꯄꯤꯕꯤꯌꯨꯅ ꯑꯃꯨꯛ ꯒꯚꯔꯅꯔꯗ ꯍꯥꯏꯖꯤꯜꯂꯨꯔꯦꯀꯣ꯫ ꯏꯟ ꯑꯦ ꯔꯤꯌꯦꯜ ꯁꯦꯟꯁꯇꯗꯤ ꯒꯚꯔꯅꯔꯁꯦ ꯑꯩꯈꯣꯏꯅ ꯃꯣꯏꯁꯦ ꯁ꯭ꯇꯦꯠꯀꯤ ꯍꯦꯗ ꯑꯣꯐ ꯁ꯭ꯇꯦꯠ ꯍꯥꯏꯌꯦꯕꯀꯣ꯫ ꯑꯗꯨꯒ ꯆꯤꯐ ꯃꯤꯅꯤꯁꯇꯔꯁꯤꯅ ꯍꯦꯗ ꯑꯣꯐ ꯑꯦꯛꯖꯤꯀ꯭ꯌꯨꯇꯤꯞ꯫ ꯒꯚꯔꯅꯔꯗꯤ ꯍꯦꯗ ꯑꯣꯐ ꯑꯦꯛꯖꯤꯀ꯭ꯌꯨꯇꯤꯞ ꯅꯠꯇꯦ, ꯃꯥꯗꯤ ꯆꯨꯝꯅꯒꯤ ꯍꯦꯗ ꯑꯣꯐ ꯁ꯭ꯇꯦꯠ꯫ ꯑꯗꯒꯤ ꯚꯥꯔꯠꯀꯤ ꯄ꯭ꯔꯁꯤꯗꯦꯟꯁꯤꯅ ꯑꯩꯈꯣꯏꯅ ꯍꯦꯗ ꯑꯣꯐ the ꯀꯟꯁꯇꯤꯇ꯭ꯌꯨꯁꯟꯒ ꯍꯥꯏꯁꯦ꯫ ꯑꯗꯨꯗ ꯍꯦꯗ ꯑꯣꯐ the ꯁ꯭ꯇꯦꯠꯇꯨꯗ head of the ꯑꯦꯛꯖꯤꯀ꯭ꯌꯨꯇꯤꯞꯇꯨꯅ power ꯅꯤꯕꯒꯤ ꯃꯑꯣꯡꯗ ꯂꯥꯛꯄ ꯈꯣꯠꯄ ꯇꯧꯕꯁꯤꯗꯗꯤ ꯂꯣꯏꯅꯃꯛꯁꯤ, ꯑꯦꯖ ꯑꯦ ꯍꯣꯜ ꯏꯟꯗꯤꯌꯥꯒꯤ ꯑꯣꯏꯅ ꯃꯁꯤ ꯄꯨꯔꯥ ꯃꯣꯏꯅ ꯄꯥꯏꯁꯤꯜꯂꯒ ꯃꯣꯏꯅ ꯇꯧꯅꯤꯡꯕ ꯃꯑꯣꯡꯗꯨꯗ ꯇꯧꯕꯒꯤ ꯃꯑꯣꯡ ꯂꯥꯛꯑꯦ꯫ ꯇꯧꯅꯤꯡꯕ ꯃꯑꯣꯡꯗꯣ ꯇꯧꯕꯗꯣ ꯂꯥꯛꯑꯃꯤꯅ, ꯃꯔꯨꯑꯣꯏꯅ ꯍꯧꯖꯤꯛ ꯍꯥꯏꯔꯛꯏꯁꯤ, ꯁꯤꯚꯤꯜ ꯁꯣꯁꯥꯏꯇꯤ ꯑꯣꯔꯒꯅꯥꯏꯖꯦꯁꯟ ꯀꯣꯀꯣꯃꯤꯅ ꯍꯥꯏꯔꯛꯏꯁꯤ ꯑꯦꯁꯀꯦꯞ ꯒꯣꯠ꯫ ꯐꯔꯤꯡꯈꯩꯗꯤ ꯑꯩꯈꯣꯏꯒꯤ, ꯀꯔꯤꯒꯨꯝꯕ ꯍꯦꯛ ꯁꯣꯏꯔꯛꯑꯒꯅ, ꯑꯗꯨꯋꯥꯏꯗꯨꯗꯗꯤ ꯕꯂꯤꯒꯤ ꯍꯥꯃꯦꯡꯗꯣ ꯅꯣꯏ ꯑꯣꯏꯍꯧꯗꯧꯅꯤꯀꯣꯅ ꯁꯨꯝ ꯊꯝꯕꯒꯤ ꯐꯤꯕꯝꯗꯣ ꯍꯧꯖꯤꯛꯇꯤ ꯃꯤ ꯂꯣꯏꯅ ꯎꯅꯔꯦ꯫ ꯑꯗꯨꯒ ꯌꯦꯁ, ꯏꯆꯝ ꯆꯝꯕ ꯃꯤ ꯅꯠꯇꯕꯤꯗ ꯃꯅꯤꯄꯨꯔꯒꯤ ꯍꯥꯏ ꯀꯣꯔꯠꯀꯤ ꯖꯁꯇꯤꯁ ꯑꯣꯏꯔꯝꯕ ꯑꯃꯅ ꯏꯟꯇꯔꯚ꯭ꯌꯨ ꯄꯤꯕꯗ ꯍꯥꯏꯔꯛꯏꯁꯤ ꯀꯩꯅꯣ ꯍꯥꯏ ꯀꯥꯟꯗ, ꯁ꯭ꯇꯦꯠꯁꯤ ꯀꯅꯥꯅ ꯂꯩꯉꯥꯛꯏꯅꯣ? ꯁꯦꯟꯇꯔꯅ ꯂꯩꯉꯥꯛꯏꯔꯥ, ꯁ꯭ꯇꯦꯠ ꯃꯁꯥ ꯃꯊꯟꯇꯅ ꯂꯩꯉꯥꯛꯆꯔꯤꯔꯥ ꯍꯥꯏꯁꯦ ꯑꯆꯧꯕ ꯆꯃꯝꯅꯕ ꯑꯃ ꯑꯣꯏꯔꯦ ꯍꯥꯏꯔꯦ꯫ ꯑꯗꯨꯒ ꯃꯁꯤꯒꯤ ꯃꯊꯛꯇ ꯀꯣꯀꯣꯃꯤꯅ ꯐꯥꯎꯔꯤꯁꯤꯅ ꯁꯨꯝ ꯀꯨꯏꯔꯛꯄꯁꯦ ꯑꯗꯨꯝ ꯀꯨꯏꯔ ꯂꯥꯛꯑꯃꯤꯅ ꯂꯣꯏ ꯈꯪꯉꯤꯍꯦ ꯍꯧꯔꯛꯄꯗꯒꯤ ꯀꯔꯤꯒꯤꯅꯣ ꯍꯥꯏꯁꯦ, ꯀꯔꯤꯒꯨꯝꯕ ꯀꯥꯟꯗ ꯌꯥꯅꯤꯡꯕ, "ꯑꯦ, ꯏꯔꯥꯡꯕꯨ ꯂꯥꯛꯁꯜꯂꯗꯤꯅ" ꯇꯧꯐꯝ ꯊꯣꯛꯇꯕ ꯊꯕꯛ ꯈꯔꯗꯤ ꯇꯧꯔꯤ, ꯑꯗꯨꯝ ꯈꯪꯕ꯫ ꯇꯧꯐꯝ ꯊꯣꯛꯇꯕ ꯊꯕꯛꯁꯤꯡꯁꯦ ꯇꯧꯅꯅꯕ ꯃꯗꯨꯃꯛꯅ ꯍꯦꯛꯇ ꯅꯣꯇꯤꯐꯤꯀꯦꯁꯟ ꯑꯃ ꯊꯣꯛꯇꯅ ꯀꯩꯅ ꯇꯧꯕꯗꯤ ꯅꯠꯇꯕ꯫ ꯃꯤꯠꯅ ꯀꯩꯅ ꯎꯕꯁꯨ ꯅꯠꯇꯕ, ꯑꯗꯨꯒ ꯂꯩꯖꯕ ꯃꯁꯥꯒꯤ ꯂꯩꯐꯝ ꯊꯣꯛꯄ ꯃꯁꯥꯒꯤ ꯄꯋꯥꯔ ꯍꯥꯏꯕ ꯇꯥꯏ, ꯃꯗꯨꯋꯥꯏꯗꯨꯗꯗꯤ ꯀꯟꯅ ꯈꯨꯠ ꯆꯪꯈ꯭ꯔꯦ, ꯇꯧꯍꯟꯗ꯭ꯔꯦ ꯍꯥꯏꯕꯗꯨ ꯑꯗꯨꯝ ꯈꯪꯕ꯫ ꯑꯗꯨꯅ ꯀꯣꯀꯣꯃꯤꯅ ꯍꯥꯏꯔꯛꯏꯁꯤ ꯕꯂꯤꯒꯤ ꯍꯥꯃꯦꯡ ꯑꯣꯏꯍꯟꯕꯁꯦ ꯍꯦꯛ ꯂꯦꯞꯇ꯭ꯔꯤꯉꯩꯗꯤ ꯍꯥꯏꯕꯅꯤ꯫ ꯁꯝꯍꯥꯏ ꯀꯗꯥꯏꯗꯅꯣꯃ ꯁꯦꯟꯇꯔꯅ ꯁ꯭ꯇꯦꯠꯁꯤ ꯑꯗꯨꯒꯨꯝꯕ ꯃꯑꯣꯡꯗ ꯊꯝꯃꯦ ꯍꯥꯏꯕꯒꯤ ꯐꯥꯎꯕꯗꯨꯅꯤ ꯏꯁꯝ ꯁꯝꯅ ꯍꯥꯏꯔꯀꯥꯟꯗ꯫ ꯑꯗꯨꯒ ꯕꯂꯤꯒꯤ ꯍꯥꯃꯦꯡ ꯑꯣꯏꯕ ꯍꯥꯏꯕ ꯑꯃ, ꯕꯂꯤꯒꯤ ꯍꯥꯃꯦꯡ ꯑꯣꯏꯍꯟꯕ ꯍꯥꯏꯕ ꯑꯃꯒ ꯄꯣꯠꯁꯦ ꯑꯅꯤꯅꯤꯀꯣ ꯂꯩꯗꯣꯏꯁꯦ꯫ ꯑꯩ ꯉꯁꯥꯏ ꯍꯥꯏꯖꯕꯗꯨꯅꯤ, ꯈꯨꯔꯥꯏꯖꯝ ꯑꯊꯧꯕ ꯁꯣꯏꯗꯅ ꯌꯥꯎꯒꯅꯤ ꯉꯁꯤꯒꯤ ꯃꯅꯨꯡ ꯍꯨꯠꯄꯁꯤꯗ, ꯁꯣꯏꯗꯅ ꯄꯦꯅꯦꯂꯤꯁ ꯑꯃ ꯑꯣꯏꯅ꯫ ꯑꯗꯨꯒ ꯍꯧꯖꯤꯛ ꯂꯥꯛꯈ꯭ꯔꯦ ꯑꯩꯅ ꯃꯌꯥꯝꯗ ꯄꯤꯖꯕ ꯊꯥꯖꯕꯗꯨ, ꯑꯊꯧꯕ, ꯃꯔꯨꯑꯣꯏꯅ ꯑꯩꯒꯤ ꯌꯦꯠꯇ ꯍꯥꯏꯕ ꯇꯥꯏ, ꯍꯧꯖꯤꯛꯇꯤ ꯑꯩ ꯌꯦꯠ ꯏꯊꯪ ꯊꯪꯅ ꯐꯝꯕꯤꯔꯤꯕꯁꯤ ꯈꯨꯔꯥꯏꯖꯝ ꯑꯊꯧꯕ, ꯋꯥꯔꯀꯤꯡ ꯄ꯭ꯔꯁꯤꯗꯦꯟꯠ ꯏꯞꯁꯥꯅꯤ꯫ ꯑꯊꯧꯕ, ꯑꯩ ꯊꯣꯏꯗꯣꯛꯅ ꯀꯣꯏꯁꯟ ꯍꯪꯗꯕꯤꯗ, ꯑꯃꯅ ꯀꯣꯀꯣꯃꯤꯒꯤ ꯁ꯭ꯀꯦꯞꯒꯣꯠ, ꯕꯂꯤꯒꯤ ꯍꯥꯃꯦꯡ ꯍꯦꯛ ꯑꯣꯏꯍꯟꯕꯒꯤ ꯐꯤꯕꯝꯁꯦ ꯍꯦꯛ ꯇꯣꯛꯇ꯭ꯔꯤꯐꯥꯎꯗꯤ ꯏꯔꯥꯡ ꯂꯣꯏꯁꯤꯟꯕ ꯋꯥꯒꯅꯤ ꯍꯥꯏꯕꯅꯤ꯫ ꯁꯤꯒꯤ ꯃꯊꯛꯇ ꯑꯃꯨꯛ ꯕꯂꯤꯒꯤ ꯍꯥꯃꯦꯡꯁꯤꯒ ꯍꯥꯏꯐꯦꯠ ꯅꯛꯅꯕꯗ ꯃꯅꯤꯄꯨꯔꯁꯦ ꯁꯦꯟꯇꯔꯅ ꯂꯩꯉꯥꯛꯏꯔꯥ, ꯃꯊꯟꯇꯅ ꯂꯩꯉꯥꯛ ꯄꯥꯏꯖꯔꯤꯔꯥ ꯍꯥꯏꯁꯦ ꯆꯃꯝꯅꯕ ꯑꯃꯗꯤ ꯑꯣꯏꯔꯦꯅ ꯃꯗꯨꯁꯨ ꯉꯁꯤ ꯈꯕꯔꯗ ꯌꯥꯎꯕꯅꯤ꯫ ꯄꯤꯕ ꯏꯟꯇꯔꯚ꯭ꯌꯨꯕꯨꯗꯤ ꯖꯁꯇꯤꯁ ꯃ꯭ꯔꯤꯗꯨꯜ, ꯃꯅꯤꯄꯨꯔꯒꯤ ꯐꯣꯔꯃꯔ ꯍꯥꯏ ꯀꯣꯔꯠꯀꯤ ꯖꯁꯇꯤꯁꯅ ꯍꯥꯏꯕꯤꯕꯁꯦ 4PMꯒꯤ ꯏꯗꯤꯇꯔ ꯁꯟꯖꯌ ꯁꯔꯃꯗ ꯐꯣꯡꯗꯣꯛꯄꯤꯕꯅꯤ꯫ ꯃꯗꯨꯗꯤ ꯃꯅꯤꯄꯨꯔꯁꯦ ꯁꯦꯟꯇꯔꯅ ꯄꯥꯏꯁꯤꯟꯕꯤꯔꯤꯕ꯭ꯔꯥ, ꯁ꯭ꯇꯦꯠ ꯃꯁꯥꯅ ꯂꯩꯉꯥꯛꯆꯔꯤꯕ꯭ꯔꯥ ꯍꯥꯏꯁꯦ ꯆꯃꯝꯅꯕ ꯐꯤꯕꯝ ꯑꯃ ꯑꯣꯏꯔꯦ ꯍꯥꯏꯕꯅꯤ꯫ ꯀꯃꯥꯏꯅ ꯎꯕꯤꯒꯦ? ꯑꯣꯄꯅꯤꯡ ꯔꯤꯃꯥꯔꯛꯁ ꯑꯣꯏꯅ ꯀꯃꯥꯏꯅ ꯊꯝꯕꯤꯗꯣꯔꯤ? ꯇꯧꯕ꯫ ꯑꯩ ꯑꯦꯛꯖꯥꯝꯄꯜ ꯑꯃꯈꯛ ꯄꯤꯖꯒꯦ꯫ ꯄ꯭ꯂꯤꯖ꯫ ꯃꯃꯥꯡꯗ ꯊꯣꯛꯈꯤꯕ ꯊꯧꯗꯣꯛ ꯍꯥꯏꯇꯥꯔꯦ꯫ ꯖꯤꯔꯤꯕꯥꯝꯒꯤ ꯊꯧꯗꯣꯛꯁꯤ, ꯖꯤꯔꯤꯕꯥꯝ ꯃꯁꯥꯀꯔꯁꯤ ꯊꯣꯛꯈ꯭ꯔ ꯃꯇꯨꯡꯗ, ꯁꯨꯄ꯭ꯔꯤꯝ ꯀꯣꯔꯠꯇ ꯀꯦꯁ ꯑꯃ ꯂꯥꯛꯑꯦ꯫ ꯑꯗꯨꯗ ꯀꯃꯥꯏꯅ ꯇꯧꯕꯅꯣ ꯃꯗꯨꯒꯤ ꯀꯦꯁꯇꯨꯒꯤ ꯃꯇꯥꯡꯗ ꯋꯥ ꯍꯪꯉꯀꯥꯟꯗ ꯏꯟꯗꯤꯌꯥ ꯒꯚꯔꯟꯃꯦꯟꯠꯀꯤ ꯔꯤꯄ꯭ꯔꯖꯦꯟꯇꯦꯇꯤꯞ, ꯃꯗꯨ ꯁꯣꯂꯤꯁꯤꯇꯔ ꯖꯦꯅꯔꯦꯜꯅ ꯃꯥꯜꯂꯤ, ꯁꯨꯄ꯭ꯔꯤꯝ ꯀꯣꯔꯠꯇ ꯃꯥꯅ ꯄꯤꯈꯤꯕ ꯄꯥꯎꯈꯨꯝꯁꯤ ꯁ꯭ꯇꯦꯠ ꯁꯕꯖꯦꯛꯅꯤ꯫ ꯖꯤꯔꯤꯕꯥꯝꯁꯤ ꯃꯅꯤꯄꯨꯔ ꯁ꯭ꯇꯦꯠꯀꯤ ꯃꯅꯨꯡꯗ ꯂꯩꯕ ꯇꯦꯔꯤꯇꯣꯔꯤꯅꯤ꯫ ꯁ꯭ꯇꯦꯠ ꯒꯚꯔꯟꯃꯦꯟꯠ ꯑꯃ ꯂꯩꯔꯤ꯫ ꯑꯗꯨꯒ ꯂꯣ ꯑꯦꯟ ꯑꯣꯔꯗꯔꯁꯤ ꯁ꯭ꯇꯦꯠ ꯁꯕꯖꯦꯛꯅꯤ꯫ ꯑꯗꯨꯅ ꯃꯗꯨ ꯁ꯭ꯇꯦꯠꯀꯤ ꯖꯨꯔꯤꯁꯗꯤꯛꯁꯟ ꯃꯅꯨꯡꯗ ꯊꯣꯛꯄꯅꯤꯅ ꯑꯩꯈꯣꯏꯅ ꯀꯔꯤꯝꯇ ꯍꯥꯏꯅꯤꯡꯉꯥꯏ ꯂꯩꯇꯦ꯫ ꯑꯗꯨꯅ ꯍꯧꯖꯤꯛꯇ ꯇꯥ ꯁꯔꯅ ꯍꯥꯏꯔꯤꯗꯣ, ꯄꯣꯠꯁꯤ ꯐꯩꯅ ꯆꯠꯂꯒ ꯅꯤꯡꯈꯥꯏꯔꯛꯑꯀꯥꯟꯗꯅ ꯁ꯭ꯇꯦꯠꯀꯤ? ꯑꯩꯈꯣꯏ ꯈꯪꯗꯦ, ꯁꯤꯗꯤ ꯅꯣꯏ ꯁ꯭ꯇꯦꯠꯅ ꯂꯣꯏꯅ, ꯅꯣꯏ ꯆꯤꯐ ꯃꯤꯅꯤꯁꯇꯔ ꯅꯍꯥꯟꯈꯩ ꯂꯩ, ꯅꯣꯏ ꯆꯤꯐ ꯃꯤꯅꯤꯁꯇꯔꯅ ꯇꯧꯗ꯭ꯔꯒ ꯑꯩꯈꯣꯏ ꯇꯥꯏꯅ ꯌꯥꯕ꯭ꯔꯥ ꯍꯥꯏꯗꯣꯔꯤꯑꯕ꯫ ꯑꯗꯣ ꯍꯌꯦꯡ ꯄꯣꯠꯁꯤ ꯃꯣꯏꯅ ꯐꯖꯅ ꯃꯥꯏ ꯄꯥꯛꯅ, ꯐꯖꯅ ꯆꯨꯝꯅ ꯃꯤꯌꯥꯝꯅ ꯌꯥꯅꯤꯡꯕ ꯃꯑꯣꯡꯗ ꯂꯣꯏꯁꯤꯜꯂꯛꯑꯒꯅ, ꯑꯩꯈꯣꯏ ꯃꯣꯗꯤꯖꯤ, ꯑꯃꯤꯠ ꯁꯥꯍꯒꯤ ꯃꯤꯠꯌꯦꯡ ꯃꯈꯥꯗ ꯌꯥꯝ ꯐꯖꯅ ꯂꯩꯕꯥꯛꯁꯤ ꯂꯣꯏꯁꯤꯜꯂꯦ ꯍꯥꯏꯗꯣꯔꯤꯑꯕ, ꯏꯔꯥꯡꯁꯤ ꯂꯣꯏꯁꯤꯜꯂꯦ ꯍꯥꯏꯗꯣꯔꯤꯑꯕ꯫ ꯑꯗꯣ ꯐꯩꯅ ꯆꯠꯈ꯭ꯔꯒꯅ ꯍꯧꯖꯤꯛꯀꯤ ꯄꯥꯎꯈꯨꯝ ꯑꯗꯨꯃꯥꯏꯅ ꯁ꯭ꯇꯦꯠ ꯒꯚꯔꯟꯃꯦꯟꯠ ꯑꯃ ꯑꯗꯨꯛ ꯆꯥꯎꯅ ꯂꯩꯔꯤꯕꯅꯤ, ꯑꯗꯨ ꯁ꯭ꯇꯦꯠ ꯒꯚꯔꯟꯃꯦꯟꯠꯗꯨꯅ ꯇꯧꯈꯤꯗꯕꯗꯨꯕꯨ ꯑꯩꯈꯣꯏꯗ ꯀꯃꯥꯏꯅ ꯇꯥꯏꯅꯔꯤꯅꯣ ꯍꯥꯏꯒꯗꯣꯔꯤꯑꯕ꯫ ꯑꯗꯨꯒꯤ ꯌꯥꯝꯅ ꯗꯨꯄ꯭ꯂꯤꯁꯤꯠ ꯑꯣꯏꯕ, ꯗꯤꯁꯤꯠꯐꯨꯜ ꯑꯣꯏꯕ ꯈꯤꯇꯪ ꯏꯂꯤꯃꯦꯟꯠꯁ ꯑꯃ ꯁꯨꯝ ꯌꯥꯎꯔꯛꯄꯁꯤ ꯊꯦꯡꯈꯥꯡ ꯊꯦꯡꯈꯥꯡꯗ ꯑꯩꯈꯣꯏ ꯁꯨꯝ ꯃꯁꯤꯒꯤ ꯑꯦꯛꯁꯄꯤꯔꯤꯌꯦꯟꯁ ꯇꯧꯔꯒ ꯂꯥꯛꯄꯁꯤ ꯃꯁꯤꯡ ꯌꯥꯝꯃꯦ, ꯆꯍꯤ 2ꯃꯨꯛꯀꯤ ꯃꯌꯥꯁꯤꯗꯀꯣ꯫ ꯑꯗꯨꯅ ꯁꯤꯒꯤ ꯄꯣꯠꯁꯤ ꯉꯔꯥꯡ ꯑꯩꯈꯣꯏ ꯀꯣꯀꯣꯃꯤꯒꯤ ꯄ꯭ꯔꯦꯁ ꯃꯤꯠꯇ ꯑꯩꯈꯣꯏꯅ ꯊꯝꯃꯤꯕ ꯋꯥꯐꯝꯗꯨꯁꯨ ꯑꯗꯨꯒꯤ ꯁꯦꯝ ꯂꯥꯏꯟꯅꯤ꯫ ꯔꯤꯌꯦꯜ ꯏꯁꯨꯗꯨ ꯑꯦꯗ꯭ꯔꯦꯁ ꯇꯧꯗꯕꯤꯗ, ꯔꯤꯌꯦꯜ ꯏꯁꯨꯗꯨꯅ ꯅꯥꯊꯩꯔꯒ ꯊꯝꯃꯒ, ꯃꯗꯨ ꯁꯨꯝ ꯃꯈꯥ ꯆꯠꯊꯕ ꯌꯥꯅꯅꯕ ꯀꯩꯅꯣ ꯀꯩꯅꯣꯃ ꯁꯨꯝ ꯈꯨꯗꯛ ꯈꯨꯗꯛꯀꯤ ꯊꯣꯛꯂꯛꯄ ꯊꯧꯗꯣꯛ ꯋꯥꯊꯣꯛꯇ ꯌꯨꯝꯐꯝ ꯑꯣꯏꯔꯒ ꯁꯨꯝ ꯀꯩꯅꯣ ꯀꯩꯅꯣ ꯁꯨꯝ ꯉꯥꯡ ꯂꯩꯅꯤ ꯍꯥꯏꯔꯒꯗꯤ, ꯉꯔꯥꯡꯒꯤ ꯀꯤꯔꯦꯟ ꯔꯤꯖꯤꯖꯨꯅ ꯅꯣꯔꯠ ꯏꯁꯀꯤ ꯀꯩꯅꯣꯗ ꯃꯣꯏꯒꯤ ꯀꯔꯤ ꯃꯤꯠꯅꯣ ꯑꯃ ꯇꯧꯕꯗꯣ, ꯑꯗꯨꯗ ꯃꯥꯅ ꯉꯥꯡꯉꯤ ꯋꯥꯗꯨ ꯇꯥ ꯌꯥꯔꯤꯕ ꯌꯦꯡꯉꯣ꯫ ꯑꯩꯈꯣꯏ ꯅꯣꯔꯠ ꯏꯁ ꯂꯣꯏꯅ ꯆꯦꯟꯊꯔꯦ ꯃꯅꯤꯄꯨꯔꯗ ꯊꯣꯛꯄ ꯏꯔꯥꯡꯁꯤꯅ꯫ ꯑꯗꯣ ꯃꯅꯤꯄꯨꯔ ꯊꯣꯛꯏ ꯏꯔꯥꯡꯁꯤ ꯁ꯭ꯇꯦꯠ ꯑꯃꯒ ꯁ꯭ꯇꯦꯠ ꯑꯃꯒ ꯇꯧꯅꯕꯁꯨ ꯅꯠꯇꯦ꯫ ꯃꯄꯥꯟꯒꯤ ꯄꯣꯠ ꯌꯥꯎꯕꯁꯦ ꯃꯅꯨꯡꯗ ꯃꯣꯏ ꯃꯁꯦꯟ ꯍꯥꯟꯅꯗꯒꯤ ꯁꯨꯝ ꯇꯧꯅꯔꯛꯄ ꯇꯧꯅ ꯂꯩꯕꯗꯣ, ꯑꯗꯨꯅ ꯃꯔꯝ ꯑꯣꯏꯔꯒ ꯑꯩꯈꯣꯏ ꯃꯌꯥꯝ ꯂꯣꯏꯅ ꯁꯤ ꯆꯦꯟꯊꯔꯦ, ꯑꯩꯈꯣꯏ ꯃꯌꯥꯝ ꯆꯪꯗꯅ ꯁꯤ ꯂꯣꯏꯁꯤꯟꯅꯕ ꯃꯇꯦꯡ, ꯑꯩꯈꯣꯏ ꯃꯌꯥꯝ ꯌꯥꯎꯁꯜꯂꯒ ꯃꯇꯦꯡ ꯄꯥꯡꯉ ꯂꯣꯏꯁꯤꯟꯅꯕ ꯍꯣꯠꯅꯒꯗꯕꯅꯤ ꯍꯥꯏ꯫ ꯑꯩꯈꯣꯏ ꯃꯁꯦꯟ ꯃꯅꯨꯡꯗ ꯇꯧꯅ ꯂꯩꯕꯅꯤ ꯍꯥꯏ꯫ ꯀꯌꯥ ꯌꯥꯝꯅ ꯐꯦꯛꯆꯨꯋꯦꯂꯤ ꯏꯟꯀꯔꯦꯛ ꯑꯣꯏꯕ ꯁ꯭ꯇꯦꯠꯃꯦꯟꯠꯁꯤ ꯏꯟꯗꯤꯌꯥꯒꯤ ꯔꯦꯁꯄꯣꯟꯁꯤꯕꯜ ꯑꯣꯏꯕ ꯄꯣꯂꯤꯇꯤꯀꯦꯜ ꯂꯤꯗꯔꯁꯤꯡꯅ ꯀꯌꯥꯝ ꯂꯥꯏꯅ ꯂꯥꯏꯅ ꯉꯥꯡꯒꯦ ꯁꯤ ꯌꯦꯡꯕꯤꯌꯣ꯫ ꯁꯤꯈ꯭ꯔꯤꯕ ꯃꯤ ꯃꯌꯥꯝ, ꯍꯧꯖꯤꯛ ꯃꯌꯨꯝ ꯍꯟꯖꯤꯟ ꯉꯝꯗꯗꯅ ꯃꯤ 70,000 ꯍꯦꯟꯅ ꯁꯩꯗꯥꯡꯉꯒ ꯂꯩꯔꯤꯕ ꯃꯌꯥꯝꯁꯤ, ꯁꯤꯁꯤꯡꯒꯤ ꯚꯦꯂꯨꯁꯤ ꯃꯣꯏꯗ ꯀꯔꯤꯝ ꯂꯩꯇꯕꯗꯧꯅ ꯌꯥꯝ ꯂꯥꯏꯅ ꯁꯤꯖꯤꯟꯅꯕ ꯄꯣꯠ ꯑꯃꯈꯛ ꯌꯥꯎꯔꯛꯄ꯫ ꯑꯗꯨꯅ ꯑꯩꯈꯣꯏꯅ ꯎꯕꯗ ꯌꯥꯝ ꯆꯥꯎꯕ ꯀꯣꯟꯁꯇꯤꯇ꯭ꯌꯨꯁꯅꯦꯜ ꯀ꯭ꯔꯥꯏꯁꯤꯁ ꯑꯃ, ꯏꯟꯗꯤꯌꯥꯒꯤ ꯀꯣꯟꯁꯇꯤꯇ꯭ꯌꯨꯁꯟꯒꯤ ꯕ꯭ꯔꯦꯛꯗꯥꯎꯟ ꯑꯃ ꯃꯅꯤꯄꯨꯔꯒꯤ ꯁ꯭ꯇꯦꯠꯁꯤꯗ ꯊꯣꯛꯑꯦ ꯍꯥꯏꯕꯁꯤꯃꯗꯤ ꯁꯤꯗꯤ ꯌꯥꯝ ꯃꯌꯦꯛ ꯁꯦꯡꯉꯦ꯫ ꯍꯧꯖꯤꯛꯀꯤ ꯍꯥꯏꯔꯤꯕ ꯁ꯭ꯇꯦꯠ ꯑꯃꯗꯤ ꯁꯦꯟꯇꯔ ꯑꯅꯤꯒꯤ ꯃꯥꯒꯤ ꯔꯤꯂꯦꯁꯟꯁꯤꯞ, ꯃꯥꯒꯤ ꯗꯤꯁꯇ꯭ꯔꯤꯕ꯭ꯌꯨꯁꯟ ꯑꯣꯐ ꯄꯥꯋꯔ ꯍꯥꯏꯔꯤꯕ ꯄꯣꯠ ꯃꯌꯥꯝꯁꯦ ꯀꯃꯥꯏꯅ ꯇꯧꯔꯤꯒꯦ ꯍꯥꯏꯕꯁꯤ, ꯏꯟꯗꯤꯌꯥ ꯍꯥꯏꯁꯦ ꯃꯤ ꯑꯃꯅ ꯑꯣꯖꯥ ꯃꯥꯒꯤ ꯄꯔꯁꯅꯦꯜ ꯋꯤꯝꯗ ꯄꯪꯇꯧ ꯇꯧ ꯌꯥꯄꯣꯠꯇꯦꯅꯦ꯫ ꯁꯤ ꯁ꯭ꯇꯦꯠꯁꯤꯅ ꯑꯩꯒꯤ ꯑꯃ ꯑꯣꯏꯔꯒꯦ, ꯁꯤ ꯅꯣꯏ ꯑꯣꯏꯔꯣ ꯀꯥꯏꯅ ꯄꯪꯂꯦꯞ ꯂꯦꯞꯄ, ꯍꯟꯗꯛꯇꯤ ꯅꯣꯏꯒꯤ ꯂꯣ ꯑꯦꯟ ꯑꯣꯔꯗꯔꯗꯣ ꯑꯩꯈꯣꯏꯅ ꯑꯃꯨꯛ ꯌꯦꯡꯁꯤꯜꯂꯒꯦ, ꯑꯩꯈꯣꯏꯒꯤꯁꯤꯅ ꯅꯣꯏꯅ ꯑꯃꯨꯛ ꯇꯧꯔꯣ ꯀꯥꯏꯅ ꯃꯤ ꯑꯃꯅ ꯍꯦꯛꯇ ꯄꯥꯝꯃꯦꯅ, ꯍꯣꯝ ꯃꯤꯅꯤꯁꯇꯔ ꯑꯃꯅ ꯄꯥꯝꯃꯦꯅ ꯄꯪꯇꯧ ꯇꯧꯕ ꯌꯥꯕ ꯅꯠꯇꯦꯕ꯫ Everything has to be applied, implemented and discussed as per the established written law. ꯆꯠꯅꯔꯤꯕ ꯂꯩꯉꯥꯛꯂꯣꯟ, ꯃꯥꯒꯤ ꯆꯠꯅ ꯄꯊꯥꯞ ꯃꯌꯥꯝꯁꯦ ꯁꯤ ꯄꯥꯜꯂ ꯄꯥꯜꯂꯒ, ꯑꯥꯔꯇꯤꯀꯜ ꯃꯌꯥꯝꯁꯦ ꯄꯥꯜꯂ ꯄꯥꯜꯂꯒ ꯆꯠꯄ ꯅꯠꯇꯅ, ꯚꯥꯞꯅ ꯄꯔꯁꯅꯦꯜ ꯋꯤꯝꯗ ꯑꯩꯅ ꯇꯧꯅꯤꯡꯉꯦ ꯄꯪꯇꯧ ꯇꯧꯕ ꯌꯥꯕ ꯑꯗꯨꯒꯨꯝꯕ ꯁꯤꯁꯇꯦꯝ ꯑꯃꯗꯤ ꯅꯠꯇꯦꯕ ꯏꯟꯗꯤꯌꯥꯗ ꯆꯠꯅꯔꯤꯕ ꯁꯤꯁꯇꯦꯝꯁꯦ꯫ ꯑꯗꯨ ꯃꯅꯤꯄꯨꯔꯗ ꯂꯥꯛꯀꯥꯟꯗꯗꯤ ꯃꯗꯨꯒꯤ ꯆꯠꯅ ꯄꯊꯥꯞ ꯃꯌꯥꯝꯁꯤ ꯄꯨꯝꯆꯥꯏ ꯆꯥꯏꯔꯒ ꯒꯕꯔꯅꯔꯅ ꯁꯦꯀ꯭ꯌꯨꯔꯤꯇꯤꯒꯤ ꯆꯥꯔꯖꯁꯤ ꯄꯨꯂꯞ ꯑꯃꯨꯛ ꯂꯧꯁꯤꯟꯕꯒꯤ ꯃꯑꯣꯡꯗ ꯇꯧꯈꯠꯂꯛꯏꯁꯦ ꯀꯃꯥꯏꯅ? ꯀꯔꯝꯕ ꯒꯕꯔꯅꯔꯗ, ꯀꯔꯝꯕ, ꯀꯩ ꯍꯥꯏꯇꯥꯔꯦ, ꯒꯕꯔꯅꯔꯗ ꯑꯩꯈꯣꯏꯒꯤ ꯀꯃꯥꯏꯅ ꯃꯉꯣꯟꯗ ꯁꯤꯒꯤ ꯄꯥꯋꯔꯁꯤ ꯀꯔꯝꯕ ꯂꯣꯒꯤ, ꯀꯔꯝꯕ ꯀꯣꯟꯁꯇꯤꯇ꯭ꯌꯨꯁꯟꯒꯤ ꯀꯔꯝꯕ ꯄꯥꯔꯠꯅ ꯃꯉꯣꯟꯗ ꯀꯃꯥꯏꯅ ꯄꯤꯔꯤꯅꯣ? 355ꯀꯤ ꯏꯁꯨꯗꯣ ꯉꯁꯤꯐꯥꯎꯗ ꯀ꯭ꯂꯤꯌꯥꯔ ꯑꯣꯏꯗꯦ꯫ ꯀ꯭ꯂꯤꯌꯥꯔ ꯑꯣꯏꯗꯦ꯫ ꯆꯤꯐ ꯃꯤꯅꯤꯁꯇꯔꯅ ꯍꯣꯝ ꯃꯤꯅꯤꯁꯇꯔ, ꯍꯣꯝꯒꯤ ꯏꯟꯆꯥꯔꯖꯁꯨ ꯑꯣꯏꯔꯤꯁꯤꯗ ꯁ꯭ꯇꯦꯠꯀꯤ ꯂꯣ ꯑꯦꯟ ꯑꯣꯔꯗꯔꯒꯤ ꯄꯣꯠꯁꯤ ꯃꯉꯣꯟꯗ ꯀꯔꯤꯝꯇ ꯊꯤꯅꯗꯅ ꯔꯤꯇꯥꯌꯔꯠ ꯑꯣꯐꯤꯁꯥꯔ ꯑꯃ ꯄꯨꯁꯜꯂꯒ ꯁꯦꯀ꯭ꯌꯨꯔꯤꯇꯤ ꯑꯦꯗꯚꯥꯏꯖꯔꯅꯦ ꯍꯥꯞꯄꯒ ꯃꯉꯣꯟꯗ ꯆꯥꯔꯖ ꯄꯨꯂꯞ ꯄꯤꯁꯜꯂꯒ ꯆꯍꯤ 2ꯁꯦ ꯊꯝꯕꯁꯤꯗ ꯀꯔꯤꯝꯇ ꯔꯤꯖꯜꯠꯁꯨ ꯀꯔꯤꯝ ꯂꯥꯛꯇꯦ꯫ ꯑꯗꯨ ꯇꯥꯔꯗꯤ ꯄꯣꯠꯁꯤ ꯀꯃꯥꯏꯅ, ꯂꯩꯕꯥꯛꯁꯤ ꯀꯃꯥꯏꯅ ꯔꯟ ꯇꯧꯔꯤꯅꯣ ꯍꯥꯏꯕꯁꯤ ꯄꯨꯔꯥ ꯚꯥꯞ ꯇꯥꯗ꯭ꯔꯦ꯫ ꯑꯗꯨꯅ ꯀꯣꯟꯁꯇꯤꯇ꯭ꯌꯨꯁꯟꯅ ꯒꯦꯔꯦꯟꯇꯤ ꯇꯧꯔꯤꯕ ꯄꯣꯠꯁꯤꯡꯁꯤ ꯃꯅꯤꯄꯨꯔꯗ ꯃꯗꯨꯒꯤ ꯑꯆꯧꯕ ꯀ꯭ꯔꯥꯏꯁꯤꯁ ꯑꯃ ꯂꯩꯔꯦ꯫ ꯀꯣꯟꯁꯇꯤꯇ꯭ꯌꯨꯁꯟꯅ ꯒꯦꯔꯦꯟꯇꯤ ꯇꯧꯕ ꯐꯟꯗꯥꯃꯦꯟꯇꯦꯜ ꯔꯥꯏꯠꯁ, ꯃꯥꯒꯤ ꯁꯤꯇꯤꯖꯦꯟꯁꯤꯡꯗ ꯄꯤꯐꯝ ꯊꯣꯛꯄ ꯕꯦꯁꯤꯛ ꯐꯟꯗꯥꯃꯦꯟꯇꯦꯜ ꯔꯥꯏꯠꯁ, ꯃꯥꯒꯤ ꯃꯌꯨꯝ, right to home, right to property, right to life, ꯉꯁꯤ ꯀꯣꯟꯁꯇꯤꯇ꯭ꯌꯨꯁꯟꯅ ꯒꯦꯔꯦꯟꯇꯤ ꯇꯧꯕ꯭ꯔꯣ ꯃꯅꯤꯄꯨꯔꯗꯕꯨ? ꯒꯦꯔꯦꯟꯇꯤ ꯇꯧ ꯇꯥꯔꯒꯗꯤ ꯆꯍꯤ 2 ꯁꯨꯃꯥꯏꯅ ꯊꯝꯕꯁꯤ, ꯁꯤ ꯀꯣꯟꯁꯇꯤꯇ꯭ꯌꯨꯁꯟꯁꯤ ꯗꯤꯐꯦꯟ ꯇꯧꯕ ꯉꯝꯗ꯭ꯔꯤꯕ ꯒꯚꯔꯟꯃꯦꯟꯗꯨ ꯃꯗꯨ ꯃꯇꯤꯛ ꯆꯥꯕ꯭ꯔꯥ ꯆꯥꯗꯕ꯭ꯔꯥ ꯍꯥꯏꯕꯁꯤ ꯃꯅꯤꯄꯨꯔꯒꯤ ꯑꯣꯏꯅ ꯋꯥꯍꯪ ꯍꯪꯐꯝ ꯊꯣꯛꯇ꯭ꯔꯣ? ꯑꯣꯀꯦ, ꯌꯥꯝ ꯐꯖꯕ ꯋꯥꯐꯝꯅꯤ꯫ ꯃꯗꯨꯗꯤ ꯂꯣꯏꯅꯃꯛ ꯁꯤ ꯉꯥꯛꯄ ꯁꯦꯟꯕꯁꯨ ꯉꯝꯕ ꯅꯠꯇ꯭ꯔꯕ, ꯑꯗꯨꯒ ꯉꯥꯛꯄ ꯁꯦꯟꯕ ꯉꯝꯗꯕꯁꯦ ꯉꯥꯏꯍꯥꯛꯀꯤ ꯅꯨꯃꯤꯠ ꯈꯔꯅꯤꯒꯤꯁꯨ ꯅꯠꯇꯕ, ꯆꯍꯤꯁꯤ ꯂꯤꯁꯥꯡ ꯁꯤꯠꯅ ꯆꯍꯤ 2 ꯐꯥꯔꯛꯀꯗꯧꯔꯕꯅꯤꯀꯣ꯫ ꯁꯤꯐꯥꯎꯗ ꯉꯥꯛꯄ ꯉꯝꯗ꯭ꯔꯒꯗꯤ ꯊꯑꯣꯏꯅ ꯉꯝꯗ꯭ꯔꯤꯕ꯭ꯔꯥ, ꯊꯑꯣꯏꯅ ꯉꯝꯍꯟꯗ꯭ꯔꯤꯕ꯭ꯔꯥ, ꯅꯠꯇ꯭ꯔꯒꯅ ꯊꯑꯣꯏꯅ ꯉꯝꯖꯅꯗ꯭ꯔꯤꯕ꯭ꯔꯥ ꯍꯥꯏꯕꯒꯤ ꯋꯥ ꯑꯃꯗꯤ ꯊꯣꯛꯂꯦ꯫ ꯑꯗꯨꯒ ꯃꯔꯛꯁꯤꯗ ꯌꯥꯝ ꯐꯖꯕ ꯀꯣꯏꯁꯟꯅꯤ ꯑꯊꯧꯕꯅ ꯊꯝꯕꯤꯈꯤꯕꯗꯣ꯫ ꯃꯔꯨꯑꯣꯏꯅ ꯖꯤꯔꯤꯕꯥꯝꯒꯤ ꯌꯥꯝ ꯇꯝꯊꯤꯕ ꯃꯤꯍꯥꯠꯀꯤ ꯑꯗꯨꯋꯥꯏꯒꯤ ꯊꯧꯗꯣꯛ ꯋꯥꯊꯣꯛ ꯃꯌꯥꯝꯁꯤꯡꯗꯨ ꯁꯨꯄ꯭ꯔꯤꯝ ꯀꯣꯔꯠ ꯌꯧꯔꯛꯄ ꯀꯥꯟꯗ ꯇꯨꯁꯥꯔ ꯃꯦꯍꯇꯥ, ꯁꯣꯂꯤꯁꯤꯇꯔ ꯖꯦꯅꯔꯦꯜꯅ ꯈꯨꯝꯕꯤꯔꯤꯁꯦ, ꯖꯤꯔꯤꯕꯥꯝꯁꯦ ꯃꯅꯤꯄꯨꯔꯒꯤ ꯁ꯭ꯇꯦꯠꯀꯤ ꯃꯅꯨꯡꯗ ꯂꯩꯖꯕ ꯄꯣꯠꯅꯤ, ꯑꯗꯨꯒ ꯂꯣ ꯑꯦꯟ ꯑꯣꯔꯗꯔꯁꯤꯗꯤ ꯁ꯭ꯇꯦꯠꯀꯤ ꯁꯕꯖꯦꯛꯅꯦ꯫ ꯁ꯭ꯋꯥꯏꯗꯅꯤ ꯄꯥꯏꯕꯗꯤ ꯄꯥꯏꯕ, ꯑꯗꯨꯒ ꯇꯁꯦꯡ ꯇꯁꯦꯡꯅ ꯄꯥꯏꯔꯦ ꯍꯥꯏꯅ ꯅꯣꯇꯤꯐꯤꯀꯦꯁꯟ ꯑꯃꯁꯨ ꯂꯩꯕ ꯅꯠꯇꯕ, ꯏꯟ ꯑꯣꯔꯗꯔꯗ ꯄꯥꯏꯕꯁꯨ ꯅꯠꯇꯕ, ꯑꯗꯨꯋꯥꯏꯗꯨꯗꯅꯤ ꯀꯔꯤꯒꯨꯝꯕ ꯐꯠꯇꯕ ꯔꯤꯖꯜ ꯑꯣꯏꯔꯒꯅ, ꯄꯥꯝꯗꯕ ꯔꯤꯖꯜ ꯑꯣꯏꯔꯒꯅ, ꯑꯩ ꯁ꯭ꯇꯦꯠꯀꯤꯅꯤ ꯍꯥꯏꯕ ꯑꯄꯥꯝꯕ ꯑꯣꯏꯔꯒꯅ, ꯁꯦꯟꯇꯔꯅ ꯃꯇꯝ ꯆꯥꯅ ꯀꯟꯇ꯭ꯔꯣꯜ ꯇꯧꯍꯧꯗꯅ, ꯁꯦꯟꯇꯔꯅ ꯃꯇꯝ ꯆꯥꯅ ꯂꯥꯛꯁꯟꯗꯅ ꯍꯥꯏꯕꯒꯤ ꯀ꯭ꯔꯦꯗꯤꯠ ꯑꯃ ꯁ꯭ꯋꯥꯏꯁꯤ ꯈꯪꯕꯤꯔꯣ꯫ ꯇꯥꯃꯣ ꯄ꯭ꯔꯗꯤꯞ, ꯃꯔꯨꯑꯣꯏꯅ ꯍꯧꯖꯤꯛꯀꯤ ꯖꯁꯇꯤꯁ ꯃ꯭ꯔꯤꯗꯨꯜꯒꯤ ꯑꯍꯥꯟꯕ ꯑꯃ ꯂꯩꯈ꯭ꯔꯦ, ꯇꯥꯃꯣ, ꯃꯥꯒꯤ ꯏꯟꯇꯔꯚ꯭ꯌꯨ ꯑꯃꯗ ꯑꯟꯁꯤꯟ ꯍꯦꯟ ꯑꯃ ꯌꯥꯎꯏ ꯍꯥꯏꯕꯅꯤ, ꯃꯅꯤꯄꯨꯔꯒꯤ ꯏꯔꯥꯡꯁꯦ ꯄꯥꯛ ꯂꯣꯏꯁꯤꯟꯕ ꯉꯝꯗ꯭ꯔꯤꯁꯦ ꯁ꯭ꯋꯥꯏꯒꯤ ꯑꯦꯔꯤꯌꯥꯗꯨꯃ꯫ ꯑꯗꯨꯒ ꯅꯦꯛꯁꯇ ꯉꯔꯥꯡ ꯅꯍꯥꯟ ꯄꯤꯕꯗ ꯃꯥꯅ ꯑꯃꯨꯛ ꯌꯥꯎꯔꯤꯁꯦ, ꯁ꯭ꯇꯦꯠꯁꯤ, ꯃꯅꯤꯄꯨꯔ ꯁ꯭ꯇꯦꯠꯁꯤ ꯁꯦꯟꯇꯔꯅ ꯂꯩꯉꯥꯛꯏꯔꯥ ꯅꯠꯇ꯭ꯔꯒꯅ ꯁ꯭ꯇꯦꯠ ꯃꯊꯟꯇ ꯉꯥꯛꯆꯔꯤꯕ꯭ꯔꯥ ꯍꯥꯏꯁꯤ ꯐꯨꯜꯂꯤ ꯀꯟꯐ꯭ꯌꯨꯁ ꯇꯧꯔꯦ ꯍꯥꯏꯕꯅꯤ꯫ ꯃꯗꯨꯅ 4 PMꯗ ꯌꯨꯇ꯭ꯌꯨꯕ ꯆꯦꯅꯦꯜꯅꯤ ꯇꯥꯃꯣ ꯅ꯭ꯌꯨꯁꯀꯤ ꯁꯟꯖꯌ ꯁꯔꯃꯁꯤꯅ UPꯒꯤꯅꯤ, ꯃꯥ ꯃꯁꯥꯁꯨ UPꯒꯤꯅꯤ, ꯃꯥꯅ ꯑꯦꯗꯤꯇꯔ ꯑꯣꯏꯕꯅꯤ꯫ ꯉꯁꯤ ꯅ꯭ꯌꯨꯁꯄꯦꯄꯔꯗ ꯌꯥꯎꯅꯔꯤꯁꯦ꯫ ꯑꯗꯨꯒ ꯀꯣꯀꯣꯃꯤ ꯁꯥꯏꯠꯇꯩ ꯊꯝꯃꯛꯄꯅ ꯕꯂꯤꯒꯤ ꯍꯥꯃꯦꯡ ꯑꯣꯏꯍꯟꯕ ꯍꯥꯏꯕꯅꯤꯀꯣ ꯇꯥꯃꯣ, ꯕꯂꯤꯒꯤ ꯍꯥꯃꯦꯡ ꯑꯣꯏꯕ ꯍꯥꯏꯗ꯭ꯔꯤꯀꯣ ꯇꯥꯃꯣ, ꯑꯣꯏꯍꯟꯕ ꯍꯥꯏꯗꯤ ꯃꯁꯥꯅ ꯑꯣꯏꯗꯤ ꯑꯣꯏꯅꯤꯡꯗꯕ, ꯅꯝꯐꯨꯗ ꯑꯣꯏꯍꯟꯕ ꯑꯃꯗꯤ ꯌꯥꯎꯕ ꯃꯥꯜꯂꯦ꯫ ꯏꯟꯅꯔ ꯁꯦꯟꯁꯁꯦ, ꯕꯂꯤꯒꯤ ꯍꯥꯃꯦꯡ ꯑꯣꯏꯍꯟꯕꯁꯦ ꯂꯦꯞꯇ꯭ꯔꯤ ꯐꯥꯎꯗꯤ ꯏꯔꯥꯡꯁꯤ ꯋꯥꯔꯣꯏꯁꯤꯟ ꯄꯨꯔꯛꯄ ꯊꯤꯟꯊꯒꯅꯤ, ꯋꯥꯒꯅꯤ ꯍꯥꯏꯕꯅꯤ ꯇꯥꯃꯣ꯫ ꯑꯅꯤꯁꯤ ꯀꯃꯥꯏꯅ ꯎꯕꯤꯒꯦ ꯁꯤꯅꯤ ꯇꯥꯃꯣ? ꯑꯅꯤꯁꯤ ꯑꯩꯈꯣꯏꯅ ꯌꯦꯡꯕꯁꯦ, ꯑꯩꯅ ꯌꯦꯡꯕꯗꯗꯤ ꯇꯣꯉꯥꯟ ꯇꯣꯉꯥꯟ ꯌꯦꯡꯅꯤꯡꯉꯤ꯫ ꯑꯃꯅ ꯀꯣꯀꯣꯃꯤꯅ ꯍꯥꯏꯔꯤꯁꯤꯒ ꯖꯁꯇꯤꯁ ꯃ꯭ꯔꯤꯗꯨꯜꯅ ꯍꯥꯏꯔꯤꯁꯤꯅ ꯑꯩꯈꯣꯏꯒꯤ ꯃꯥꯅ ꯎꯕ ꯄꯣꯠ, ꯑꯩꯈꯣꯏꯒꯤ ꯂꯩꯉꯥꯛꯁꯤ ꯀꯃꯥꯏꯅ ꯇꯧꯔꯤꯅꯣ, ꯀꯟꯁꯇꯤꯇ꯭ꯌꯨꯁꯅꯦꯜ ꯀꯟꯐ꯭ꯌꯨꯖꯟ ꯑꯃ ꯂꯩꯔꯦ꯫ ꯅꯠꯇ꯭ꯔꯒꯅ ꯑꯣꯚꯔꯔꯥꯏꯠ ꯇꯧꯔꯦ ꯍꯥꯏꯕꯒꯤ ꯄꯣꯠꯁꯦ꯫ ꯀꯩꯒꯤꯅꯣꯗ ꯐꯦꯗꯔꯦꯜ ꯁ꯭ꯇ꯭ꯔꯛꯆꯔꯅꯤ ꯑꯩꯈꯣꯏ ꯁꯤꯗ꯫ ꯁ꯭ꯇꯦꯠ ꯁꯔꯀꯥꯔꯅ ꯀꯃꯥꯏꯅ ꯇꯧꯗꯧꯕ, ꯁꯦꯟꯇ꯭ꯔꯦꯜ ꯁꯔꯀꯥꯔꯅ ꯀꯃꯥꯏꯅ ꯇꯧꯗꯧꯕ, ꯑꯅꯤꯁꯤ ꯃꯔꯝꯗ ꯀꯔꯤ ꯀꯔꯤ ꯔꯤꯂꯦꯁꯟꯁꯤꯞ ꯂꯩꯕ ꯍꯥꯏꯁꯦ ꯆꯞ ꯆꯥꯅ ꯍꯥꯏ ꯂꯩꯔꯦꯅ꯫ ꯁꯤꯒꯤ ꯔꯤꯂꯦꯁꯟꯁꯤꯞ ꯃꯌꯥꯝꯁꯦ ꯀꯥꯏꯔꯀꯥꯟꯁꯤꯗ ꯁꯦꯟꯇꯔꯅ ꯏꯟꯇꯔꯚꯤꯟ ꯇꯧꯒꯦ ꯍꯥꯏꯔꯒ ꯉꯁꯥꯏꯒꯤ ꯑꯩꯈꯣꯏꯒꯤ ꯄ꯭ꯔꯦꯁꯤꯗꯦꯟꯁ ꯔꯨꯜ ꯂꯥꯛꯄ, ꯑꯩꯈꯣꯏ ꯁ꯭ꯇꯦꯠꯀꯤ ꯀꯦꯕꯤꯅꯦꯠꯁꯦ ꯁꯁꯄꯦꯟ ꯇꯧꯕ ꯅꯠꯇ꯭ꯔꯒꯅ ꯗꯤꯁꯃꯤꯁ ꯇꯧꯕ, ꯑꯗꯣ ꯗꯤꯁꯃꯤꯁ ꯇꯧꯔꯒꯅ ꯑꯩꯈꯣꯏ ꯊꯥ 6 ꯃꯇꯨꯡꯗ ꯏꯂꯦꯛꯁꯟ ꯑꯃꯨꯛ ꯇꯧꯕ ꯀꯥꯏꯅ ꯃꯥꯒꯤ ꯂꯩꯖꯔꯤꯗꯅ, ꯑꯅꯤꯁꯤ ꯁꯣꯛꯅꯗ꯭ꯔꯕꯒꯤ ꯃꯑꯣꯡꯁꯨ ꯂꯩꯌꯦꯕ꯫ ꯁꯤꯒꯤ ꯃꯌꯥꯝꯁꯦ ꯄꯨꯡꯀꯥꯏ ꯀꯥꯏꯔꯀꯥꯟꯁꯤꯗ ꯁ꯭ꯇꯦꯠ ꯁꯔꯀꯥꯔ ꯂꯩ ꯂꯩꯅ ꯁꯦꯟꯇꯔ ꯉꯥꯛꯄꯒꯤ ꯃꯑꯣꯡ ꯇꯧꯔꯦ꯫ ꯁꯤꯗꯤ ꯄ꯭ꯔꯦꯁꯤꯗꯦꯟꯁ ꯔꯨꯜꯗꯨ ꯗꯤꯀ꯭ꯂꯦꯌꯔ ꯇꯧꯗꯕꯤꯗ ꯑꯗꯨꯝ ꯄ꯭ꯔꯦꯁꯤꯗꯦꯟꯁ ꯔꯨꯜ ꯂꯩꯍꯟꯕꯒꯨꯝꯕꯅꯦ ꯇꯧꯔꯤꯁꯦ꯫ ꯑꯩꯈꯣꯏ ꯁꯤꯗ ꯑꯩꯈꯣꯏꯅ ꯎꯔꯤꯁꯤ ꯐꯥꯎꯕ꯫ ꯁꯤꯒꯤꯁꯤ ꯑꯩꯈꯣꯏ ꯁ꯭ꯇꯦꯠꯀꯤ ꯁꯣꯟꯕ ꯍꯥꯏꯇꯥꯔꯦ, ꯁꯤ ꯌꯥꯔꯣꯏꯅ ꯍꯥꯏꯒꯗꯕ ꯄꯣꯠꯇꯣ ꯍꯥꯏꯗꯕ, ꯑꯗꯨꯝ ꯁꯨꯝ ꯅꯝꯅ ꯇꯧꯔꯀꯥꯟꯁꯤꯗ ꯅꯝꯅ ꯇꯧꯍꯟꯈꯤꯕꯒꯤ ꯄꯣꯠ ꯑꯃꯁꯨ ꯌꯥꯝ ꯆꯥꯎꯅ ꯂꯩꯔꯦ꯫ ꯁꯤꯒꯤꯁꯤ ꯑꯩꯈꯣꯏꯗꯤ ꯏꯀꯥꯏꯅꯤꯡꯉꯥꯏ ꯍꯥꯏꯇꯥꯔꯦ꯫ ꯁꯤ ꯑꯩꯈꯣꯏ ꯌꯥꯔꯣꯏ꯫ ꯁꯤ ꯁꯝꯅ ꯍꯥꯏꯔꯀꯥꯟꯁꯤꯗ ꯑꯩꯅ ꯀꯩꯅꯣꯁꯤꯗ ꯅꯍꯥꯟꯃꯨꯛ ꯀꯩꯅꯣꯁꯤꯗ ꯀꯟꯐꯔꯦꯟꯁ ꯑꯃꯒꯤ ꯆꯦꯟꯅꯥꯏ ꯆꯠꯀꯥꯟꯁꯤꯗ ꯃꯣꯏꯁꯦ ꯁꯦꯁꯟ ꯇꯧ ꯂꯩꯔꯝꯃꯤ꯫ ꯑꯗꯨꯒ ꯑꯁꯤ ꯒꯕꯔꯅꯔꯁꯤ ꯑꯩꯈꯣꯏ ꯁꯤꯗ ꯍꯥꯟꯅ ꯂꯩꯔꯝꯕ ꯑꯥꯔ ꯑꯦꯟ ꯔꯕꯤꯅ ꯑꯣꯏꯔꯦꯅ꯫ ꯃꯣꯏ ꯇꯧꯀꯥꯟꯁꯤꯗ ꯈꯤꯇꯪ ꯁ꯭ꯇꯦꯠꯀꯤ ꯁꯣꯛꯀꯦ ꯇꯧꯀꯥꯟꯁꯤꯗ ꯑꯁꯣꯝꯒꯤ ꯃꯌꯥꯝ ꯆꯣꯡꯊꯣꯛꯇꯨꯅ ꯇꯨꯡꯍꯟ ꯃꯨꯛꯏꯅꯦ, ꯃꯨꯛꯑꯒꯁꯨ ꯍꯦꯟꯖꯤꯟ ꯌꯥꯗꯕꯒꯤ ꯄꯣꯠ ꯑꯃ ꯂꯩꯅ꯫ ꯑꯩꯈꯣꯏ ꯁꯣꯝꯗꯗꯤ ꯑꯩꯈꯣꯏꯒꯤ ꯁꯤꯗꯩꯁꯤꯗ ꯒꯕꯔꯅꯔꯗ ꯅꯤꯖꯕꯒꯤ ꯃꯑꯣꯡ ꯇꯧ ꯂꯩꯔꯦ, ꯁꯦꯟꯇꯔꯗ ꯅꯤꯖꯕꯒꯤ ꯃꯑꯣꯡ ꯇꯧ ꯂꯩꯔꯦ꯫ ꯑꯗꯨꯅ ꯌꯥꯝꯗꯤ ꯎꯁꯤꯠꯄꯤꯗꯕꯩ ꯍꯥꯏꯇꯥꯔꯦꯅꯦ꯫ ꯎꯁꯤꯠꯇ꯭ꯔ ꯀꯥꯟꯁꯤꯗ ꯀꯩꯝꯇ ꯍꯥꯏ ꯉꯝꯗꯕꯒꯤ ꯄꯣꯠꯁꯦ ꯑꯗꯨꯃꯥꯏꯅ ꯂꯩꯕꯁꯦ ꯑꯩꯈꯣꯏꯒꯤꯗꯤ ꯌꯥꯝꯅ ꯏꯀꯥꯏꯅꯤꯡꯉꯥꯏ ꯍꯥꯏꯕ ꯍꯥꯏꯇꯥꯔꯦ꯫ ꯑꯩꯈꯣꯏꯒꯤ ꯁꯤꯅ ꯖꯁꯇꯤꯁ ꯃꯤꯔꯖꯣꯜꯅ ꯍꯥꯏꯗꯨ ꯁꯤꯃꯅꯤ꯫ ꯑꯩꯈꯣꯏ ꯁꯦꯟꯇꯔꯅ ꯀꯩꯅꯣꯝꯃ ꯁꯥꯟꯅ ꯂꯩꯔꯦ, ꯑꯗꯨ ꯁꯥꯟꯅꯕ ꯀꯥꯟꯁꯤꯗ ꯁ꯭ꯇꯦꯠꯁꯨ ꯀꯩꯝꯇ ꯍꯥꯏꯗꯅ ꯇꯨꯃꯤꯟ ꯂꯩꯔꯦ꯫ ꯁꯤꯗ ꯀꯟꯁꯇꯤꯇ꯭ꯌꯨꯁꯟꯒꯤ ꯄ꯭ꯔꯣꯁꯤꯖꯔ ꯑꯃ ꯀꯥꯏꯔꯦ, ꯑꯩꯈꯣꯏ ꯔꯤꯂꯦꯁꯟꯁꯤꯞ ꯑꯃ ꯀꯥꯏꯍꯜꯂꯦ ꯍꯥꯏꯕ ꯃꯑꯣꯡꯅꯤ꯫ ꯑꯗ ꯉꯁꯥꯏ ꯀꯣꯀꯣꯅꯦ ꯍꯥꯏꯔꯤꯕ ꯑꯩꯈꯣꯏꯒꯤ ꯕꯂꯤꯒꯤ ꯍꯥꯃꯦꯡ ꯍꯥꯏꯔꯤꯕ ꯄꯣꯠꯁꯦ, ꯁꯤꯒꯤ ꯄꯣꯠꯁꯤꯗꯗꯤ ꯑꯩꯈꯣꯏꯒꯤ ꯏꯟꯇꯔꯅꯦꯁꯅꯦꯜ ꯄꯣꯂꯤꯇꯤꯛꯁ ꯑꯩꯈꯣꯏꯒꯤ ꯔꯤꯌꯦꯂꯤꯖꯝ ꯍꯥꯏꯅ ꯑꯃ ꯂꯩ꯫ ꯃꯣꯏꯒꯤ ꯁꯤꯗ ꯔꯤꯌꯦꯂꯤꯖꯝ ꯂꯩꯔꯤ, ꯑꯗꯩ ꯂꯤꯕꯔꯦꯂꯤꯖꯝ ꯍꯥꯏꯅ ꯂꯩꯔꯤ, ꯑꯗ ꯀꯟꯁꯇ꯭ꯔꯛꯇꯤꯚꯤꯖꯝ ꯑꯃ ꯂꯩꯌꯦꯕ꯫ ꯔꯤꯌꯦꯂꯤꯖꯝꯁꯤꯅꯤ ꯌꯥꯝ ꯀꯟꯅ ꯍꯧꯖꯤꯛꯀꯥꯟꯁꯤꯗ ꯌꯥꯝꯅ ꯏꯜꯂꯛꯏꯁꯦ꯫ ꯑꯗꯨꯅ ꯑꯩꯈꯣꯏ ꯖꯣꯟ ꯃꯤꯌꯔꯁꯥꯏꯃꯔ ꯍꯣꯏꯅ ꯀꯩꯅꯣꯒꯤ ꯃꯇꯥꯡꯗ, ꯌꯨꯀ꯭ꯔꯦꯟꯒꯤ ꯃꯇꯥꯡꯗ ꯑꯦꯅꯥꯂꯥꯏꯁ ꯇꯧꯔ ꯀꯥꯟꯁꯤꯗ ꯍꯥꯏꯔꯤꯁꯦ, ꯌꯨꯀ꯭ꯔꯦꯟꯁꯤꯅ ꯑꯩꯈꯣꯏ ꯂꯩꯕꯥꯛꯅꯤ, ꯆꯪꯐꯝ ꯊꯣꯛꯇꯦ, ꯑꯩꯈꯣꯏ ꯇꯧꯐꯝ ꯊꯣꯛꯄꯅꯤ ꯀꯥꯏꯅ ꯍꯥꯏꯅ ꯃꯥꯒꯤ ꯔꯥꯏꯠ ꯃꯌꯥꯝ ꯑꯃꯨꯛ ꯂꯩꯅ꯫ ꯑꯗꯨ ꯌꯥꯔꯣꯏ, ꯁꯤ ꯔꯤꯌꯦꯂꯤꯖꯝꯁꯤꯗ ꯌꯥꯔꯣꯏ, ꯁꯤꯅ ꯔꯁꯤꯌꯥ ꯅꯥꯀꯟꯗ ꯈꯤꯟ ꯂꯩꯔꯕꯅꯤꯅ ꯔꯁꯤꯌꯥꯒꯤ ꯇꯧꯔꯤ ꯄꯣꯠꯁꯤ ꯈꯔ ꯌꯦꯡꯉꯨ, ꯑꯗꯨꯒꯤ ꯃꯇꯨꯡ ꯏꯟꯅ ꯈꯔ ꯆꯠꯇ ꯌꯥꯔꯣꯏ ꯍꯥꯏꯕ ꯃꯑꯣꯡꯅꯤ꯫ ꯍꯦ, ꯑꯁꯤ ꯅꯪꯅ ꯅꯦꯇꯣ ꯌꯥꯎꯅꯤꯒ ꯍꯥꯏꯒꯗ꯭ꯔꯥ, ꯔꯁꯤꯌꯥꯅ ꯔꯤꯌꯦꯛ ꯇꯧꯔꯛꯀꯅꯤ꯫ ꯑꯩꯅ ꯅꯦꯇꯣ ꯌꯥꯎꯅꯤ ꯍꯥꯏꯅ ꯁꯤ ꯍꯥꯏ ꯀꯥꯟꯁꯤꯗ ꯏꯟꯗꯤꯌꯥꯅ ꯇꯧꯔꯦ ꯍꯥꯏꯔꯣꯅꯦ, ꯑꯗꯨ ꯕꯔꯃꯥꯒꯤꯁꯨ ꯔꯤꯌꯦꯛ ꯇꯧꯉꯝꯃꯣꯏꯗꯅ, ꯇꯧꯔꯒꯁꯨ ꯌꯥꯝ ꯀꯟꯅ ꯆꯠꯂꯣꯏ꯫ ꯑꯗꯨꯗ ꯔꯁꯤꯌꯥꯒꯤ ꯅꯥꯀꯟꯗ ꯑꯃ ꯐꯝ ꯂꯩꯔꯤꯉꯩ ꯅꯪꯅ ꯑꯗꯨ ꯅꯦꯇꯣ ꯌꯥꯎꯅꯒ ꯇꯧꯔꯤꯗꯣ ꯅꯪ ꯁꯣꯛꯈꯤꯗꯅꯤ ꯍꯥꯏꯕ ꯄꯣꯠ ꯑꯃ ꯂꯩꯕ꯫ ꯁꯤꯒꯤ ꯄꯣꯠꯁꯦ ꯑꯩꯈꯣꯏ ꯈꯤꯇꯪ ꯒ꯭ꯌꯥꯟ ꯇꯥꯕꯗ ꯑꯩꯈꯣꯏ ꯔꯤꯌꯦꯂꯤꯖꯝꯒꯤ ꯄꯣꯠꯁꯤꯅꯦꯕ ꯇꯧꯔꯤꯁꯦ꯫ ꯑꯁꯣꯝ ꯉꯝꯃꯦꯅ ꯇꯧꯔꯀꯥꯟꯁꯤꯗ ꯑꯩꯈꯣꯏꯅ ꯉꯝꯃꯦꯅ ꯃꯨꯛꯅꯕ ꯋꯥꯕꯅꯤ, ꯅꯠꯇ꯭ꯔꯒꯗꯤ ꯑꯩꯈꯣꯏ ꯀꯃꯥꯏꯅ ꯇꯧꯁꯤꯒꯦ ꯍꯥꯏꯕꯒꯤ ꯋꯥꯈꯜ ꯑꯃꯁꯨ ꯈꯤꯇꯪ ꯈꯤꯇꯪ ꯈꯟꯅꯕ ꯑꯃ ꯆꯪꯉꯦ ꯁꯨꯝ꯫ ꯑꯗ ꯑꯩꯈꯣꯏꯅ ꯁꯤꯗꯩꯁꯤꯗ ꯑꯩꯈꯣꯏ ꯔꯥꯏꯠꯅꯤ ꯑꯗꯨ ꯂꯥꯎ ꯌꯨꯀ꯭ꯔꯦꯟ ꯇꯧꯔꯤꯁꯦ ꯍꯧꯖꯤꯛ ꯑꯩꯈꯣꯏ ꯔꯥꯏꯠꯅꯤ, ꯃꯣꯏ ꯃꯊꯧ ꯂꯩꯇꯦ, ꯑꯩꯈꯣꯏ ꯇꯧꯗꯧꯅꯤ ꯍꯥꯏꯅ ꯂꯩꯔꯀꯥꯟꯁꯤꯗ ꯅꯣꯡꯉꯥꯜꯂ ꯕꯣꯝ ꯊꯣꯡ ꯊꯥꯗꯔꯛꯀꯅꯤ, ꯅꯣꯡꯉꯥꯜꯂ ꯕꯣꯝ ꯀꯩꯅꯣ ꯇꯧꯁꯤꯜꯂꯛꯀꯅꯤ, ꯀꯔꯤꯝ ꯇꯧꯗꯅ ꯉꯝꯃꯤꯁꯤꯅ꯫ ꯁꯤ ꯄꯣꯠꯁꯤꯁꯨ ꯈꯔ ꯂꯩ ꯍꯥꯏꯁꯦ ꯑꯩꯈꯣꯏꯁꯤ ꯈꯤꯇꯪ ꯚꯥꯞ ꯇꯥꯕ, ꯑꯩꯈꯣꯏ ꯑꯥꯏꯗꯤꯌꯦꯂꯤꯖꯝ, ꯑꯩꯈꯣꯏꯅ ꯑꯩꯈꯣꯏ ꯐꯪꯐꯝ ꯊꯣꯛꯏ, ꯑꯩꯈꯣꯏ ꯔꯥꯏꯠꯅꯤ ꯀꯥꯏ ꯍꯥꯏ ꯀꯥꯟꯁꯤꯗ ꯈꯤꯇꯪꯁꯨ ꯑꯩ ꯅꯥꯛꯁꯤꯗ ꯀꯩ ꯑꯆꯧꯕ ꯑꯃ ꯀꯨꯟ ꯂꯩꯔꯒꯗꯤ, "ꯑꯦ, ꯀꯩꯗ ꯍꯧꯒꯠꯂꯛꯀꯅꯤ, ꯈꯤꯇꯪ ꯆꯦꯛꯁꯤꯜꯂꯨ" ꯍꯥꯏꯕ ꯄꯣꯠꯁꯨ ꯈꯤꯇꯪ ꯍꯥꯏꯅꯕ ꯑꯃ ꯆꯪꯉꯤꯅ꯫ ꯁꯤꯒꯤ ꯄꯣꯠꯁꯤ ꯈꯔ ꯆꯪꯉꯤ ꯑꯩꯈꯣꯏꯅ ꯇꯧ ꯀꯥꯟꯁꯤꯗ꯫ ꯑꯗꯨꯅ ꯑꯩꯈꯣꯏꯒꯤ ꯁꯤꯆꯨꯋꯦꯁꯟꯁꯤ ꯑꯦꯁꯦꯁ ꯇꯧ ꯀꯥꯟꯁꯤꯗ ꯑꯩꯈꯣꯏꯒꯤ ꯁꯤꯆꯨꯋꯦꯁꯟ ꯀꯔꯤꯅꯣ, ꯑꯩꯈꯣꯏꯒꯤ ꯔꯤꯌꯦꯂꯤꯖꯝꯒꯤ ꯄꯣꯠꯁꯤꯁꯨ, ꯑꯁꯤꯗꯩꯁꯤꯗ ꯁꯤ ꯌꯥꯗꯕ ꯄꯣꯠ ꯈꯔ ꯂꯩ, ꯑꯗꯨꯅ ꯁꯤꯗꯁꯨ ꯑꯦꯗꯖꯁ ꯇꯧꯅꯤ꯫ ꯑꯗꯨꯒ ꯑꯩꯈꯣꯏꯒꯤ ꯀꯩꯅꯣꯁꯤꯁꯨ ꯂꯣꯕꯤ ꯇꯣꯉꯥꯟ ꯇꯣꯉꯥꯟꯕ ꯇꯧꯔꯒ ꯑꯩꯈꯣꯏꯒꯤ ꯑꯄꯥꯝꯕꯁꯨ ꯐꯪꯅꯕ ꯇꯧꯅꯤ꯫ ꯇꯧꯕ ꯀꯥꯟꯁꯤꯗ ꯑꯩꯈꯣꯏꯅ ꯍꯦꯛ ꯇꯧꯔꯀꯥꯟꯁꯤꯗ ꯑꯩꯈꯣꯏꯅ ꯃꯥꯡꯖꯗꯕ ꯄꯣꯠ ꯂꯩ ꯍꯥꯏꯁꯦ꯫ ꯑꯩꯈꯣꯏꯅ ꯍꯦꯛꯇ ꯂꯣꯏꯅꯃꯛ ꯁꯤ ꯃꯨꯛꯅꯔꯨ ꯀꯥꯟꯁꯤꯗ, ꯀꯩꯅꯣꯗ ꯃꯨꯛꯅꯅꯤ, ꯑꯃꯦꯔꯤꯀꯥꯁꯤ ꯍꯦꯛ ꯂꯥꯛꯑꯗꯤ ꯑꯩꯈꯣꯏ ꯃꯨꯛꯈꯥꯏꯅꯤ, ꯑꯩꯈꯣꯏ ꯂꯩꯕꯥꯛ ꯆꯪ ꯌꯥꯄꯣꯟꯇꯦ, ꯃꯣꯏ ꯔꯥꯏꯠ ꯂꯩꯇꯦ ꯀꯥꯏꯅ ꯑꯃꯦꯔꯤꯀꯥ ꯆꯪ ꯌꯥꯗꯦꯅ, ꯑꯃꯦꯔꯤꯀꯥꯁꯦ ꯕꯔꯃꯥ ꯆꯪꯉꯤꯁꯤ ꯃꯣꯏ ꯇꯧꯔꯤꯁꯤ ꯂꯥꯜꯂꯤ ꯀꯥꯏꯅ ꯑꯩꯈꯣꯏꯅ ꯍꯥꯏꯕꯗꯤ ꯌꯥꯏꯑꯕ ꯁꯨꯝ꯫ ꯍꯥꯏꯔꯒꯁꯨ ꯑꯩꯈꯣꯏꯅ ꯀꯔꯤ ꯏꯐꯦꯛ ꯇꯧ ꯉꯝꯗꯒꯦ ꯍꯥꯏꯁꯦ, ꯉꯝꯗ꯭ꯔꯒꯗꯤ ꯑꯩꯈꯣꯏꯅ ꯀꯃꯥꯏꯅ ꯇꯧꯅ ꯁꯤꯒꯤ ꯔꯤꯌꯦꯂꯤꯖꯝꯁꯤꯗ, ꯑꯩꯈꯣꯏ ꯔꯤꯌꯦꯂꯤꯖꯝ ꯍꯥꯏꯕ ꯄꯣꯠ ꯀꯩꯅꯣꯁꯦ, ꯃꯣꯏꯒꯤ ꯊꯤꯌꯔꯤꯁꯦ ꯁꯤꯃꯛꯅꯤ꯫ ꯔꯤꯌꯦꯂꯤꯖꯝ ꯍꯥꯏꯕ ꯄꯣꯠ ꯂꯩ, ꯑꯗꯨꯒ ꯍꯧꯖꯤꯛꯀꯤꯁꯤꯗ ꯏꯁꯄꯦꯁꯦꯜꯂꯤ ꯕꯤꯒ ꯄꯥꯋꯔ ꯄꯣꯂꯤꯇꯤꯛꯁ ꯍꯥꯏ ꯀꯥꯟꯁꯤꯗ, ꯕꯤꯒ ꯄꯥꯋꯔ ꯍꯥꯏ ꯀꯥꯟꯁꯤꯗ ꯑꯩꯈꯣꯏꯒꯤ ꯊꯤꯌꯦꯇꯔꯁꯤꯗꯗꯤ, ꯏꯟꯗꯤꯌꯟ ꯊꯤꯌꯦꯇꯔꯁꯤꯗꯗꯤ ꯁꯦꯟꯇ꯭ꯔꯦꯜ ꯒꯚꯔꯟꯃꯦꯟꯠꯁꯤ ꯕꯤꯒ ꯄꯥꯋꯔ ꯑꯃꯒꯨꯝꯕꯅꯤꯅ, ꯕꯤꯒ ꯄꯥꯋꯔꯁꯤꯗ ꯀꯃꯥꯏꯅ ꯇꯧꯗꯅ ꯑꯦꯄ꯭ꯔꯣꯆ ꯇꯧꯅꯤ, ꯑꯩꯈꯣꯏ ꯔꯥꯏꯠꯀꯤ ꯃꯇꯨꯡ ꯏꯟꯅ ꯃꯨꯛꯀꯅꯤ, ꯀꯟꯁꯇꯤꯇ꯭ꯌꯨꯁꯟ ꯄꯨꯊꯣꯛꯑ ꯃꯨꯛꯀꯅꯤ ꯍꯥꯏꯕꯗꯣ ꯑꯗꯨ ꯈꯔ ꯃꯨꯛꯑꯦ꯫ ꯑꯗꯣ ꯃꯨꯛꯑꯒ ꯀꯣꯔꯠꯇ ꯆꯦꯂꯦꯟꯖ ꯇꯧꯅꯤ ꯀꯥꯏꯅ, ꯁꯤ ꯇꯧꯕ ꯌꯥꯗꯦ, ꯀꯣꯔꯠꯇ ꯆꯦꯂꯦꯟꯖ ꯇꯧꯅꯤ꯫ ꯑꯗꯒꯤ ꯑꯩꯈꯣꯏꯒꯤ ꯌꯨꯅꯤꯐꯥꯏꯠ ꯀꯃꯥꯟꯒꯤ ꯇꯧꯔꯤꯁꯤ ꯑꯩꯈꯣꯏ ꯍꯥꯟꯅ ꯂꯩꯕ ꯁ꯭ꯇ꯭ꯔꯛꯆꯔ ꯂꯩꯗꯧꯅꯤ, ꯑꯗꯨꯅ ꯑꯩꯈꯣꯏꯒꯤ ꯀꯟꯁꯇꯤꯇ꯭ꯌꯨꯁꯅꯦꯜ ꯃꯤꯟꯁ ꯁꯤꯖꯤꯟꯅꯔꯒ ꯆꯦꯂꯦꯟꯖ ꯇꯧꯅꯤ ꯀꯥꯏ ꯍꯥꯏꯕ ꯑꯗꯨꯃꯥꯏꯅ ꯆꯪꯉꯝ ꯌꯥꯏ꯫ ꯅꯠꯇꯅ ꯑꯩꯈꯣꯏꯅ ꯍꯦꯛꯇ ꯁꯤꯗꯤ ꯌꯥꯔꯣꯏ, ꯃꯨꯛꯀꯅꯤ ꯍꯥꯏ ꯇꯧꯔ ꯀꯥꯟꯁꯤꯗ ꯑꯩꯈꯣꯏꯗ ꯈꯤꯇꯪ ꯁꯣꯛꯀꯗꯕ ꯄꯣꯠꯁꯨ ꯂꯥꯛꯄ ꯌꯥꯏ ꯍꯥꯏꯕꯗꯣ ꯑꯩꯈꯣꯏꯅ ꯔꯤꯌꯦꯂꯤꯖꯝꯁꯤ ꯈꯤꯇꯪ ꯀꯩꯅꯣ ꯇꯧꯕ ꯇꯥꯕ, ꯈꯤꯇꯪ ꯑꯟꯗꯔꯁ꯭ꯇꯦꯟ ꯇꯧꯕ ꯑꯃ ꯆꯪꯉꯤ꯫ ꯑꯗꯣ ꯔꯤꯌꯦꯂꯤꯖꯝꯁꯤꯗ ꯇꯧꯔꯤꯁꯤꯅ ꯑꯩꯈꯣꯏꯒꯤ ꯀꯩꯅꯣꯁꯦ, ꯃꯣꯏꯅ ꯍꯥꯏꯔꯤꯁꯤ ꯑꯦꯅꯥꯔꯀꯤꯛ ꯁꯤꯁꯇꯦꯝ ꯍꯥꯏ ꯃꯣꯏ ꯀꯩꯅꯣꯁꯤꯗ, ꯏꯟꯇꯔꯅꯦꯁꯅꯦꯜ ꯀꯩꯅꯣꯁꯤꯗ ꯑꯩꯈꯣꯏ UN ꯍꯥꯏꯅ ꯑꯃ ꯂꯩꯔꯒ UNꯁꯤꯅ ꯂꯣꯏꯅꯃꯛ ꯀꯣꯟꯅ ꯉꯝꯈ꯭ꯔꯦ ꯐꯔꯦ꯫ ꯑꯗꯣ ꯑꯦꯅꯥꯔꯀꯤꯛ ꯁꯤꯁꯇꯦꯝꯁꯤ ꯕꯤꯒ ꯄꯥꯋꯔ ꯄꯣꯂꯤꯇꯤꯛꯁꯁꯤꯗꯤ ꯃꯥꯅ ꯑꯩ ꯂꯩꯔꯦ, ꯃꯥ ꯂꯩꯔꯦ, ꯃꯥ ꯂꯩꯔꯦ, ꯁꯤ ꯂꯩ ꯀꯥꯟꯁꯤꯗ ꯃꯣꯏꯁꯦ ꯑꯇꯣꯞꯄꯅ ꯍꯥꯏꯕꯗꯤ ꯌꯥꯔꯣꯏ, ꯃꯣꯏꯗꯤ ꯀꯩꯅꯣꯅꯤ, ꯕꯤꯒ ꯄꯥꯋꯔꯅꯤ ꯍꯥꯏꯕꯗ ꯂꯩꯔꯦ꯫ UN ꯃꯁꯥꯃꯛꯇꯁꯨ ꯑꯩꯈꯣꯏꯒꯤ ꯀꯩꯅꯣꯁꯦ P5 ꯑꯅ ꯑꯩꯈꯣꯏꯒꯤ ꯁꯦꯀ꯭ꯌꯨꯔꯤꯇꯤ ꯀꯥꯎꯟꯁꯤꯜꯁꯤꯗ ꯃꯣꯏ ꯃꯉꯥ ꯂꯩꯗꯅ, ꯃꯉꯥꯁꯤꯅ ꯚꯤꯇꯣ ꯇꯧꯕꯗ ꯑꯝꯇ ꯃꯈꯥ ꯆꯠꯊ ꯌꯥꯗꯦ꯫ ꯀꯩꯅꯣꯝꯃ ꯑꯩꯈꯣꯏ ꯃꯌꯥꯝ, ꯄ꯭ꯔꯤꯊꯤꯕꯤ ꯃꯌꯥꯝꯒꯤ ꯔꯦꯖꯣꯂꯨꯁꯟ ꯇꯧꯔꯦ ꯇꯧꯔꯦ ꯍꯥꯏ ꯀꯥꯟꯗ, "ꯑꯦ, ꯌꯥꯔꯣꯏ" ꯍꯥꯏ ꯀꯥꯟꯗ ꯑꯗꯨꯝ ꯄꯞ ꯄꯞ ꯆꯞ ꯆꯞ ꯂꯦꯞꯄꯤꯁꯤꯅ꯫ ꯑꯗ ꯂꯦꯞꯄꯣꯅ ꯍꯥꯏ ꯀꯥꯟꯗꯁꯨ ꯕꯤꯒ ꯄꯥꯋꯔ ꯇꯧꯔ ꯀꯥꯟꯗ ꯑꯩꯈꯣꯏ ꯏꯔꯥꯛ ꯂꯥꯟ ꯇꯥꯕꯗ UNꯅ ꯌꯥꯗꯦ ꯇꯥꯅꯣ ꯍꯥꯏꯔꯅ ꯑꯃꯦꯔꯤꯀꯥ ꯇꯥꯅꯤꯅ ꯇꯥꯔꯤꯗꯅ꯫ ꯑꯗꯨꯃꯥꯏꯅ ꯃꯣꯏ ꯕꯤꯒ ꯄꯥꯋꯔꯁꯤꯡꯁꯤꯒꯤ ꯄꯣꯂꯤꯇꯤꯛꯁ ꯑꯃ ꯇꯣꯉꯥꯟꯅ ꯑꯃ ꯂꯩ ꯍꯥꯏꯁꯤꯁꯨ ꯑꯩꯈꯣꯏ ꯈꯤꯇꯪ ꯀꯥꯎꯊꯣꯛꯄꯗ ꯑꯩꯈꯣꯏꯗ ꯃꯥꯡꯖꯒꯗꯧꯕ ꯍꯥꯏꯇꯥꯔꯦ꯫ ꯑꯩꯈꯣꯏꯅ ꯁ꯭ꯄꯤꯔꯤꯆꯨꯋꯦꯂꯤ ꯌꯥꯗꯦ ꯍꯥꯏꯔꯒꯁꯨ ꯃꯥꯡꯖꯒꯗꯧꯕ ꯄꯣꯠꯁꯨ ꯂꯩ ꯍꯥꯏꯁꯦ ꯈꯤꯇꯪ ꯑꯟꯗꯔꯁ꯭ꯇꯦꯟ ꯇꯧꯕ ꯑꯃ ꯆꯪꯉꯤ ꯑꯩꯈꯣꯏꯅ꯫ ꯑꯗꯨꯅ ꯔꯤꯌꯦꯂꯤꯖꯝꯁꯤꯗ, ꯄꯣꯂꯤꯇꯤꯛꯁ ꯃꯌꯥꯝ ꯃꯣꯏꯅ ꯔꯤꯌꯦꯂꯤꯖꯝꯁꯦ ꯍꯥꯏꯔꯤ, ꯂꯤꯕꯔꯦꯂꯤꯖꯝꯁꯤꯅ ꯑꯩꯈꯣꯏꯒꯤ ꯏꯟꯇꯔꯦꯁ ꯃꯌꯥꯝꯁꯤ ꯁꯤꯌꯔ ꯇꯧꯔꯛꯀꯅꯤ, ꯑꯃ ꯁꯣꯛꯑꯀꯥꯟꯗ ꯑꯩꯉꯣꯟꯗꯁꯨ ꯃꯥꯡꯖꯔꯛꯀꯅꯤ ꯀꯥꯏ ꯍꯥꯏꯕꯒꯤ ꯄꯣꯠꯁꯤꯅ ꯑꯩꯈꯣꯏꯅ, ꯑꯗꯨꯅ ꯁꯤꯒꯤ ꯃꯉꯣꯟꯗ ꯀꯣꯑꯣꯄꯔꯦꯁꯟ ꯇꯧꯕꯅ ꯐꯩ ꯀꯥꯏꯅ ꯍꯥꯏꯕꯒꯤ ꯄꯣꯠ ꯂꯥꯛꯏꯁꯦ꯫ ꯁꯤꯅ ꯃꯣꯏꯅ ꯂꯤꯕꯔꯦꯂꯤꯖꯝꯒꯁꯨ ꯍꯥꯏ꯫ ꯁꯨꯃꯥꯏꯅ ꯂꯩꯕ꯫ ꯑꯗꯨꯒ ꯀꯟꯁꯇ꯭ꯔꯛꯇꯤꯚꯤꯖꯝ ꯍꯥꯏꯅ ꯁꯤꯅ ꯑꯩꯈꯣꯏꯒꯤ ꯈꯤꯇꯪ ꯑꯃꯨꯛ ꯑꯥꯏꯗꯤꯌꯦꯂꯤꯁꯇꯤꯛ ꯑꯣꯏꯈ꯭ꯔꯦ꯫ ꯁꯤꯗꯩꯁꯤꯗꯅ ꯑꯩꯈꯣꯏ ꯃꯁꯦꯟꯁꯤ ꯃꯤꯒꯨꯝꯕꯅꯤ, ꯅꯨꯡꯁꯤ ꯆꯥꯟꯅꯕ ꯑꯗꯒꯤ ꯅꯨꯡꯁꯤꯗꯕ ꯁꯤꯒꯤ ꯀꯩꯅꯣꯁꯤꯗ, ꯃꯥꯒꯤ ꯔꯤꯂꯦꯁꯟꯁꯤꯗ ꯑꯗꯨꯝꯕ ꯁꯤ ꯕꯥꯏꯟꯗꯤꯡ ꯕꯣꯟꯗꯦꯖ ꯃꯌꯥꯝꯁꯤ ꯂꯩ꯫ ꯑꯗꯨ ꯕꯣꯟꯗꯦꯖ ꯇꯠꯈꯤꯕ ꯈꯣꯠꯈꯤꯕ ꯂꯥꯛꯀꯅꯤ꯫ ꯑꯗꯨꯅ ꯑꯩꯈꯣꯏꯁꯤ ꯅꯨꯡꯇꯤ ꯆꯥ ꯊꯛꯃꯤꯟꯅꯔꯗꯤ ꯑꯗꯨꯝ ꯃꯔꯨꯞ ꯁꯥꯔꯤ ꯍꯥꯏ ꯑꯗꯨꯃꯥꯏꯅ ꯀꯟꯁꯇ꯭ꯔꯛꯇꯤꯚꯤꯖꯝꯗ ꯑꯗꯨꯝ ꯁꯥꯒꯠꯄ ꯏꯟꯇꯔꯅꯦꯁꯅꯦꯜ ꯔꯤꯂꯦꯁꯟ ꯁꯥꯕ ꯂꯩꯔꯤꯕ ꯁꯨꯝ ꯃꯤ ꯀꯟꯇ꯭ꯔꯤ ꯑꯃ ꯀꯟꯇ꯭ꯔꯤ ꯔꯤꯂꯦꯁꯟꯁꯤꯞꯁꯦ꯫ ꯑꯗ ꯑꯩꯅ ꯑꯍꯥꯟꯕ ꯌꯥꯝ ꯆꯥꯎꯅ ꯕ꯭ꯔꯣꯗ ꯀꯦꯟꯚꯁ ꯌꯦꯡꯉꯤꯁꯤ ꯑꯩꯈꯣꯏꯅ ꯑꯩꯈꯣꯏꯒꯤ ꯑꯣꯟ ꯈꯤꯇꯪ ꯄꯤꯛꯁꯔꯛꯄ ꯀꯦꯟꯚꯁ, ꯅꯦꯁꯅꯦꯜ ꯀꯦꯟꯚꯁ ꯌꯦꯡꯀꯥꯟꯁꯤꯗ ꯁꯤꯒꯤ ꯄꯣꯠꯁꯨ ꯈꯔ ꯂꯣꯏ ꯆꯪꯉꯦꯕ꯫ ꯁꯦꯟꯇꯔꯒ ꯁ꯭ꯇꯦꯠꯀ ꯂꯩꯀꯥꯟꯁꯤꯗ ꯁ꯭ꯇꯦꯠꯇ ꯄꯥꯋꯔꯐꯨꯜ ꯑꯣꯏꯗꯅ, ꯁꯤꯗ ꯇꯥꯃꯤꯜ ꯅꯥꯗꯨ ꯑꯣꯏꯔꯝꯃꯦ ꯍꯥꯏꯔꯣ, ꯅꯠꯇ꯭ꯔꯒ ꯕꯦꯡꯒꯣꯜ ꯑꯣꯏꯔꯝꯃꯦ ꯍꯥꯏꯔꯣ, ꯑꯗꯩ ꯃꯍꯥꯔꯥꯁꯇ꯭ꯔ ꯑꯣꯏꯔꯝꯃꯦ ꯍꯥꯏꯔꯣ, ꯍꯦꯛꯇ ꯁꯨꯃꯥꯏꯅ ꯁꯦꯟꯇꯔꯒꯤ ꯏꯟꯇꯔꯚꯦꯟꯁꯟꯁꯤ ꯄꯥꯛ ꯉꯝꯃꯣꯏ ꯁꯨꯝ꯫ ꯑꯗ ꯑꯩꯈꯣꯏ ꯁꯤꯗ ꯁꯨꯝ ꯉꯝꯍꯟꯈꯤꯕꯁꯤ ꯑꯗꯨꯝ ꯍꯦꯕꯤꯠ ꯑꯣꯏꯅ ꯆꯠꯈ꯭ꯔꯦ꯫ ꯊꯥꯏꯅꯗꯩ ꯁꯨꯝ ꯁꯦꯟꯇꯔꯗꯒꯤ ꯅꯤꯖꯧꯅꯤ, ꯁꯦꯟꯇꯔꯗ ꯅꯣꯟꯖꯗꯧꯅꯤ ꯍꯥꯏꯕ ꯋꯥꯈꯜ ꯑꯗꯨꯝ ꯂꯩꯈ꯭ꯔꯕꯅꯤꯅ ꯑꯁꯣꯝꯗ ꯁꯨꯝ ꯎꯁꯤꯜꯂꯛꯇꯕ ꯍꯥꯏꯇꯥꯔꯦ꯫ ꯑꯗꯨꯅ ꯃꯣꯏꯅ, "ꯑꯦ, ꯇꯧꯊꯣꯛꯎꯅ, ꯑꯩꯈꯣꯏꯅ ꯁꯦꯝꯕꯤꯔꯛꯀꯦ, ꯑꯩꯈꯣꯏ ꯇꯧꯕꯤꯔꯛꯀꯦ" ꯀꯥꯏ ꯍꯥꯏ ꯃꯑꯣꯡ ꯆꯪꯈ꯭ꯔꯦꯕ꯫ ꯑꯩꯈꯣꯏꯅ ꯑꯩꯈꯣꯏ ꯔꯥꯏꯠꯅꯦ, ꯑꯩꯈꯣꯏ ꯇꯧꯐꯝ ꯊꯣꯛꯏ, ꯁꯤ ꯀꯟꯁꯇꯤꯇ꯭ꯌꯨꯁꯅꯦꯜꯒꯤ ꯃꯈꯥ ꯁꯨꯃꯥꯏꯅ ꯂꯩ꯫ ꯉꯝꯗ꯭ꯔꯒꯅ ꯉꯁꯥꯏꯒꯤ ꯄ꯭ꯔꯣꯕꯤꯖꯟ ꯁꯤꯖꯤꯟꯅꯔꯒ ꯄ꯭ꯔꯦꯁꯔ ꯊꯝꯃꯒ ꯉꯥꯏꯍꯥꯛꯇꯪ ꯉꯝꯅꯕ ꯁꯤꯟꯕꯤꯔꯣ, ꯅꯠꯇ꯭ꯔꯒꯅ ꯑꯥꯔꯇꯤꯀꯜ 355 ꯆꯂꯥꯏꯔꯒ ꯑꯩꯈꯣꯏ ꯈꯤꯇꯪ ꯁꯁꯄꯦꯟ ꯇꯧ ꯊꯝꯃꯒ ꯑꯩꯈꯣꯏꯒꯤ ꯄꯥꯋꯔꯁꯤ ꯀꯩꯅꯣ ꯂꯧꯁꯤꯟꯕꯤꯔꯣ, ꯁ꯭ꯇꯦꯠꯅ, ꯁꯦꯟꯇꯔ ꯄꯥꯏꯁꯤꯟꯕꯤꯔꯣ ꯀꯥꯏꯅ ꯑꯗꯨꯃꯥꯏꯅ ꯗꯥꯏꯔꯦꯛꯂꯤ ꯀ꯭ꯂꯤꯌꯥꯔ ꯀꯠ ꯔꯤꯂꯦꯁꯟꯁꯤꯞ ꯊꯝꯕ ꯐꯩꯌꯦꯕ꯫ ꯑꯁꯤ ꯅꯠꯇ꯭ꯔꯒ ꯇꯧꯔꯛꯀꯅꯨ ꯍꯥꯏ ꯇꯥꯕꯅꯦ꯫ ꯑꯥꯔꯇꯤꯀꯜ 356 ꯌꯥꯎꯗ ꯂꯩꯇ꯭ꯔꯤ, 355 ꯂꯩꯇ꯭ꯔꯤ, ꯑꯗꯨ ꯇꯧꯔꯛꯀꯅꯨ ꯍꯥꯏꯁꯦ ꯍꯥꯏꯐꯝ ꯊꯣꯛꯄꯅꯦꯕ꯫ ꯁꯤꯒꯤꯁꯤ ꯑꯩꯈꯣꯏ ꯍꯥꯏꯗꯅ ꯁꯨꯝ ꯂꯥꯛꯑꯦ꯫ ꯑꯗ ꯒꯕꯔꯅꯔꯗ ꯁꯨꯝ ꯅꯣꯟꯖꯕꯒꯤ ꯃꯑꯣꯡꯗ ꯁꯨꯝ ꯇꯧ ꯂꯩꯔꯦ꯫ ꯑꯗ ꯒꯕꯔꯅꯔ ꯍꯣꯏꯁꯤꯅ, ꯒꯕꯔꯅꯔ ꯍꯥꯏꯁꯤ ꯄ꯭ꯔꯁꯤꯗꯦꯟꯠꯅ ꯑꯦꯄꯣꯏꯟ ꯇꯧꯕꯅꯤ꯫ ꯄ꯭ꯔꯁꯤꯗꯦꯟꯠꯅ ꯃꯥꯅ 5 ꯌꯔ ꯇꯔꯝꯒꯤ ꯑꯦꯄꯣꯏꯟ ꯇꯧꯏ꯫ ꯑꯗꯣ 5 ꯌꯔ ꯇꯔꯝ ꯑꯦꯄꯣꯏꯟ ꯇꯧꯀꯥꯟꯁꯤꯗ ꯑꯇꯩꯒꯤ ꯄꯣꯁ ꯇꯧꯀꯥꯟꯁꯤꯗꯗꯤ ꯃꯥꯒꯤ ꯀꯩꯅꯣ ꯂꯩꯗꯅ, ꯃꯥꯒꯤ ꯇꯔꯝꯁ ꯑꯦꯟ ꯀꯟꯗꯤꯁꯟ ꯂꯩꯔꯤ꯫ ꯑꯗꯨꯒꯤ ꯃꯇꯨꯡ ꯏꯟꯅ ꯃꯥꯁꯤ ꯂꯧꯊꯣꯛꯄ ꯀꯥꯟꯗꯁꯨ ꯏꯝꯄꯤꯆ ꯇꯧꯕ ꯈꯣꯠꯄ ꯀꯥꯏꯅ ꯂꯩꯗꯅ꯫ ꯒꯕꯔꯅꯔꯒꯤ ꯁꯨꯡ ꯂꯩꯇꯦꯕ꯫ ꯃꯥꯗꯤ ꯄ꯭ꯂꯦꯖꯔ ꯑꯣꯐ the president ꯍꯥꯏꯌꯦꯕ꯫ ꯍꯥꯏꯗꯤ ꯄ꯭ꯂꯦꯖꯔ ꯑꯣꯐ the president, ꯄ꯭ꯔꯦꯁꯤꯗꯦꯟꯠꯅ ꯅꯨꯡꯁꯤꯔꯗꯤ ꯒꯕꯔꯅꯔ ꯁꯦꯝ ꯌꯥꯔꯦ꯫ ꯆꯍꯤ 5ꯅꯤ, 5ꯗꯤ 10 ꯁꯥꯡꯗꯣꯛꯀꯦꯁꯨ ꯌꯥꯏ꯫ ꯑꯗꯩ 5 ꯂꯩꯔꯗꯤ 2 ꯇꯦꯟꯁꯤꯟꯒꯦꯁꯨ ꯌꯥꯏ꯫ ꯊꯥ 2 ꯇꯦꯟꯁꯤꯟꯒꯦ, ꯒꯕꯔꯅꯔꯒꯤ ꯄ꯭ꯂꯦꯖꯔ, ꯒꯕꯔꯅꯔ ꯌꯥꯔꯣꯏ ꯍꯥꯏꯔꯒꯗꯤ꯫ ꯑꯗ ꯄ꯭ꯔꯦꯁꯤꯗꯦꯟꯠꯀꯤ ꯄ꯭ꯂꯦꯖꯔ ꯂꯩꯈ꯭ꯔꯦꯅ, ꯒꯕꯔꯅꯔꯁꯤ ꯄ꯭ꯔꯦꯁꯤꯗꯦꯟꯠꯀꯤ ꯄ꯭ꯂꯦꯖꯔ ꯂꯩꯅ꯫ ꯑꯗ ꯄ꯭ꯔꯦꯁꯤꯗꯦꯟꯠꯁꯤ ꯀꯅꯥꯒꯤ ꯇꯧꯒꯅꯤ ꯍꯥꯏꯕꯗ ꯑꯥꯔꯇꯤꯀꯜ 74ꯁꯤꯗ acts on the advice of the Union Cabinet ꯍꯥꯏꯕ꯫ ꯍꯥꯏꯗꯤ ꯌꯨꯅꯤꯌꯟ ꯀꯦꯕꯤꯅꯦꯠꯅ ꯑꯩꯈꯣꯏꯒꯤ ꯗꯥꯏꯔꯦꯛꯂꯤ ꯄ꯭ꯔꯦꯁꯤꯗꯦꯟꯠ ꯀꯟꯇ꯭ꯔꯣꯜ ꯇꯧꯔꯦ, ꯄ꯭ꯔꯦꯁꯤꯗꯦꯟꯠꯅ ꯒꯕꯔꯅꯔꯁꯤ ꯀꯟꯇ꯭ꯔꯣꯜ ꯇꯧꯔꯦ, ꯑꯗꯨ ꯌꯨꯅꯤꯌꯟ ꯀꯦꯕꯤꯅꯦꯠꯅ ꯒꯕꯔꯅꯔꯁꯤ ꯐꯖꯅ ꯀꯟꯇ꯭ꯔꯣꯜ ꯇꯧꯋꯦꯕ꯫ ꯍꯌꯦꯡ ꯂꯧꯊꯣꯛꯀꯦꯁꯨ ꯑꯗꯨꯝ ꯌꯥꯅꯤ꯫ ꯅꯪ ꯇꯣꯛꯑꯣ, ꯑꯗꯨꯝ ꯁꯤꯟꯗꯣꯛꯀꯦ ꯍꯥꯏꯅ ꯇꯧꯔ ꯑꯩꯈꯣꯏ ꯎꯀꯤꯌꯥ ꯂꯧꯊꯣꯛꯈ꯭ꯔꯤꯗꯣ꯫ ꯑꯅꯨꯁꯨꯏꯌꯥ ꯎꯀꯤꯌꯥ ꯂꯧꯊꯣꯛꯈꯤꯗꯅ ꯆꯍꯤ ꯃꯈꯥꯏꯃꯨꯛ ꯁꯨꯔꯀꯥꯟꯗ ꯁꯥꯡꯗꯣꯛꯍꯟꯒꯦꯁꯨ ꯑꯗꯨꯝ ꯌꯥꯏ꯫ ꯆꯍꯤ 10, ꯆꯍꯤ 10 ꯂꯩꯍꯧ ꯌꯥꯝ ꯐꯩ꯫ ꯑꯗꯨꯅ ꯑꯩꯈꯣꯏꯒꯤ ꯑꯁꯣꯝꯗ ꯁꯦꯟꯇꯔꯗ ꯀꯣꯡꯒ꯭ꯔꯦꯁ ꯄꯥꯜꯂꯝꯗꯒꯤ BJP ꯄꯥꯜꯂꯛꯄ ꯅꯠꯇ꯭ꯔꯒ ꯍꯌꯦꯡ ꯀꯣꯡꯒ꯭ꯔꯦꯁ ꯄꯥꯜꯂꯦ ꯍꯥꯏꯔꯣꯅꯦ, ꯃꯣꯏ ꯅꯨꯡꯁꯤꯗ ꯒꯕꯔꯅꯔ ꯃꯌꯥꯝ ꯂꯧꯊꯣꯛꯑꯒ ꯑꯗꯨꯝ ꯍꯥꯏꯕ ꯌꯥꯅꯦꯕ꯫ ꯁꯤꯗꯩꯗ ꯑꯩꯈꯣꯏꯅ ꯁꯨꯄ꯭ꯔꯤꯝ ꯀꯣꯔꯠꯀꯤ ꯖꯖ ꯑꯃ ꯍꯥꯞꯀꯅꯤ, ꯑꯗꯨ ꯌꯥꯗꯦꯅ꯫ ꯃꯥꯒꯤꯗꯤ ꯇꯔꯝ ꯑꯃ ꯂꯩꯖꯔꯤ, ꯇꯔꯝꯗꯨꯗ ꯂꯧꯊꯣꯛꯀꯦ ꯍꯥꯏꯔꯁꯨ ꯏꯝꯄꯤꯆ ꯇꯧꯕ, ꯁꯦ ꯃꯥꯅ ꯃꯊꯥ ꯆꯣꯏꯔꯛꯇꯅ ꯉꯥꯎꯔꯦ ꯍꯥꯏꯕꯒꯤ ꯄꯣꯠ ꯂꯥꯛꯑꯦ, ꯑꯗꯒꯤ ꯃꯁꯥ ꯐꯤꯖꯤꯀꯦꯜꯂꯤ ꯏꯟꯑꯦꯕꯜ ꯑꯣꯏꯔꯦ ꯀꯥ ꯍꯥꯏꯕ, ꯀꯔꯞꯁꯟ ꯂꯩꯔꯝꯃꯦ ꯀꯥ, ꯑꯗꯨꯃꯥꯏꯅ ꯈꯔ ꯃꯥꯒꯤ ꯀ꯭ꯂꯣꯖ ꯈꯔ ꯂꯩꯔꯤꯅ꯫ ꯑꯗꯨꯃꯥꯏꯅ ꯇꯧꯔ ꯂꯧꯊꯣꯛꯄ ꯌꯥꯏ꯫ ꯑꯗꯣ ꯄ꯭ꯔꯦꯁꯤꯗꯦꯟꯠꯀꯤꯗꯁꯨ, ꯀꯩꯅꯣ, ꯒꯕꯔꯅꯔꯒꯤꯗꯁꯨ ꯁꯨꯝ ꯂꯩꯇꯦꯕ꯫ ꯃꯥꯅ ꯄ꯭ꯂꯦꯖꯔ ꯑꯣꯐ the president ꯍꯥꯏ꯫ ꯃꯥꯅ ꯅꯨꯡꯁꯤꯔꯤꯈꯩ ꯑꯗꯨꯝ ꯂꯩꯕ꯫ ꯑꯗꯣ ꯅꯨꯡꯁꯤꯕꯁꯤꯅ ꯀꯅꯥꯅ ꯀꯃꯥꯟ ꯇꯧꯒꯦꯗ ꯌꯨꯅꯤꯌꯟ ꯀꯦꯕꯤꯅꯦꯠꯅ꯫ ꯌꯨꯅꯤꯌꯟ ꯀꯦꯕꯤꯅꯦꯠ ꯍꯥꯏꯔꯒꯗꯤ ꯑꯩꯈꯣꯏꯒꯤ ꯂꯩꯔꯤꯕ ꯄ꯭ꯔꯥꯏꯝ ꯃꯤꯅꯤꯁꯇꯔ, ꯍꯣꯝ ꯃꯤꯅꯤꯁꯇꯔ ꯂꯩꯔꯤꯁꯤꯡꯁꯤꯅ ꯃꯣꯏꯅ ꯒꯕꯔꯅꯔ ꯑꯃꯁꯤ ꯌꯥꯔꯀꯥꯟꯗ ꯏꯂꯥꯏ ꯂꯥꯏꯅ ꯂꯧꯊꯣꯛꯑꯦꯕ꯫ ꯑꯗꯨꯅ ꯁꯤꯒꯤ ꯄꯣꯠꯁꯤ ꯂꯩꯀꯥꯟꯁꯤꯗ ꯑꯩꯈꯣꯏꯅ ꯒꯕꯔꯅꯔꯁꯤꯡꯅ ꯄ꯭ꯔꯣꯛꯁꯤ ꯑꯣꯏꯅ ꯁꯤꯖꯤꯟꯅꯔꯒ ꯑꯩꯈꯣꯏ ꯂꯩꯕꯥꯛꯁꯤ ꯇꯁꯦꯡꯅ ꯃꯌꯦꯛ ꯁꯦꯡꯅ ꯑꯥꯔꯇꯤꯀꯜ 356 ꯆꯂꯥꯏꯔꯒ ꯄ꯭ꯔꯦꯁꯤꯗꯦꯟꯠꯁ ꯔꯨꯜ ꯊꯝꯃꯒꯅ ꯋꯥ ꯑꯃ ꯑꯣꯏꯈ꯭ꯔꯦ꯫ ꯑꯗꯨꯁꯨ ꯅꯠꯇꯕꯤꯗ ꯄ꯭ꯔꯦꯁꯤꯗꯦꯟꯠꯁ ꯔꯨꯜ ꯆꯂꯥꯏꯗꯧꯅ ꯇꯧꯔꯤꯁꯤ, ꯁꯤꯗꯤ ꯑꯩꯈꯣꯏꯒꯤ ꯑꯣꯏꯅ ꯌꯥꯝꯅ ꯆꯥꯡ ꯇꯥꯕ ꯍꯥꯏꯇꯥꯔꯦ꯫ ꯑꯗꯣ ꯏꯀꯥꯏꯅꯤꯡꯉꯥꯏ ꯑꯣꯏꯕ ꯍꯥꯏꯇꯥꯔꯦ꯫ ꯏꯀꯥꯏꯅꯤꯡꯉꯥꯏ ꯑꯣꯏꯕ ꯐꯤꯕꯝꯗꯨꯅꯤ ꯏꯁꯝ ꯁꯝꯅ ꯍꯥꯏꯔꯀꯥꯟꯗ꯫